ꯃꯌꯥꯝꯒꯤ ꯅꯨꯡꯉꯥꯏꯅꯕꯒꯤꯗꯃꯛ ꯂꯩꯖꯔꯤꯕ ꯃꯈꯜ ꯃꯊꯦꯜ ꯃꯅꯤꯄꯨꯔ ꯆꯦꯅꯦꯜꯅ ꯃꯌꯥꯝꯕꯨ ꯏꯀꯣꯛ ꯅꯣꯟꯅ ꯈꯨꯔꯨꯝꯖꯔꯤ꯫ ꯉꯁꯤꯁꯨ ꯃꯃꯥꯡꯗ ꯇꯥꯍꯟꯖꯈꯤꯕ ꯃꯅꯤꯄꯨꯔꯤ ꯍꯣꯔꯣꯔ ꯁ꯭ꯇꯣꯔꯤ ꯂꯥꯏꯙꯤꯅ ꯐꯥꯕ ꯚꯦꯟꯍꯧꯕꯤ ꯍꯥꯏꯔꯤꯕ ꯋꯥꯔꯤ ꯑꯗꯨꯒꯤ ꯑꯅꯤꯁꯨꯕ ꯑꯔꯣꯏꯕ ꯇꯥꯡꯀꯛ ꯃꯌꯥꯝꯗ ꯈꯨꯗꯣꯜ ꯇꯝꯖꯔꯤ꯫ ꯃꯃꯥꯡꯒꯤ ꯇꯥꯡꯀꯛꯇ ꯃꯌꯥꯝꯅ ꯇꯥꯕꯤꯈ꯭ꯔꯦ, ꯊꯥꯕꯜꯅ ꯄꯥꯝꯖꯕ ꯚꯦꯟꯍꯧꯕꯤꯕꯨ ꯑꯃꯥꯏꯕ ꯂꯣꯌꯥꯒ ꯇꯥꯟꯅꯔꯒ ꯂꯥꯏꯙꯤ ꯑꯃꯒꯤ ꯃꯇꯦꯡꯅ ꯐꯥꯈꯤꯕ ꯑꯃꯗꯤ ꯑꯃꯥꯏꯕ ꯂꯣꯌꯥꯅ ꯃꯥꯅ ꯄꯤꯔꯛꯄ ꯂꯥꯏꯙꯤ ꯑꯗꯨ ꯆꯍꯤ 2 ꯂꯩꯔꯒ ꯄꯣꯔꯛꯎ, ꯅꯠꯇ꯭ꯔꯕꯗꯤ ꯑꯐꯕ ꯑꯣꯏꯔꯣꯏ, ꯈꯨꯗꯣꯡꯊꯤꯕ ꯇꯥꯅꯤ ꯍꯥꯏꯔꯛꯈꯤꯕꯒꯤ ꯃꯇꯨꯡ ꯏꯟꯅ ꯊꯥꯕꯜꯅ ꯂꯥꯏꯙꯤ ꯑꯗꯨ ꯊꯤꯟꯕ ꯂꯥꯛꯄꯗ ꯑꯃꯥꯏꯕ ꯂꯣꯌꯥ ꯁꯤꯔꯝꯈꯤꯕ ꯑꯃꯗꯤ ꯊꯥꯕꯜꯅ ꯂꯥꯏꯙꯤ ꯑꯗꯨ ꯃꯥꯒꯤ ꯂꯥꯏꯔꯤꯛꯀꯤ ꯎꯄꯨꯒꯤ ꯇꯔꯛ ꯑꯃꯗ ꯊꯝꯈꯤꯕꯒꯤ ꯃꯇꯥꯡ ꯑꯗꯨ ꯃꯌꯥꯝꯅ ꯇꯥꯕꯤꯈ꯭ꯔꯦ꯫ ꯃꯁꯤꯒꯤ ꯃꯈꯥ ꯇꯥꯔꯛꯄ ꯁꯔꯨꯛꯇꯨ ꯃꯌꯥꯝ ꯄꯨꯟꯅ ꯇꯥꯃꯤꯟꯅꯔꯁꯤ꯫ ꯑꯁꯨꯝꯅ ꯃꯇꯝ ꯈꯔ ꯍꯧꯈ꯭ꯔꯕ ꯃꯇꯨꯡ, ꯅꯣꯡꯃ ꯅꯨꯃꯤꯗꯥꯡ ꯑꯃ, ꯅꯣꯡ ꯌꯥꯝꯅ ꯀꯟꯅ ꯇꯥꯕ ꯅꯨꯃꯤꯠ ꯑꯃꯗ, ꯕꯦꯅꯥꯎꯕꯤꯅ ꯆꯥꯛ ꯊꯣꯡꯗꯨꯅ ꯂꯩꯔꯤꯉꯩ, ꯃꯅꯤꯡꯊꯣꯡ ꯑꯗꯨꯗꯒꯤ ꯍꯅꯨꯕꯤ ꯑꯃꯒꯤ ꯈꯣꯟꯖꯦꯜꯗ "ꯕꯦꯅꯥꯎꯕꯤ, ꯕꯦꯅꯥꯎꯕꯤ" ꯍꯥꯏꯗꯨꯅ ꯀꯧꯔꯛꯈꯤ꯫ ꯈꯣꯟꯖꯦꯜ ꯑꯗꯨ ꯇꯥꯕꯗ ꯕꯦꯅꯥꯎꯕꯤ ꯁ꯭ꯋꯥꯏ ꯂꯥꯎꯈꯤ꯫ ꯃꯗꯨꯗ ꯕꯦꯅꯥꯎꯕꯤꯅ "ꯍꯣ, ꯀꯅꯥꯅꯣ ꯑꯩꯕꯨ ꯀꯧꯔꯤꯕꯗꯨꯕꯣ?" ꯍꯥꯏꯅ ꯍꯪꯈꯤ꯫ ꯑꯁꯨꯝꯅ ꯍꯪꯂꯨꯕꯗ ꯀꯧꯔꯛꯑꯝꯕꯗꯨ ꯀꯧꯈꯤꯗ꯭ꯔꯦ, ꯇꯨꯃꯤꯟꯅ ꯂꯩꯈ꯭ꯔꯦ꯫ ꯇꯥꯟꯖꯥ ꯑꯗꯨꯗ ꯕꯦꯅꯥꯎꯕꯤꯒꯤ ꯃꯅꯦꯝꯄꯣꯛ ꯊꯥꯕꯜꯒꯤꯅ ꯃꯃꯥ ꯑꯗꯨ ꯆꯥꯛꯁꯪꯗ ꯄꯔꯞ ꯄꯔꯞ ꯆꯪꯉꯛꯑꯒ, "ꯏꯃꯧ ꯏꯕꯦꯝꯃ, ꯆꯥꯛ ꯀꯌꯥꯝ ꯋꯥꯠꯂꯤꯕꯒꯦ? ꯏꯃꯥ ꯀꯔꯤ ꯀꯔꯤ ꯇꯧꯔꯛꯎꯒꯦ?" ꯍꯥꯏꯅ ꯍꯪꯉꯤ꯫ ꯃꯗꯨꯗ ꯕꯦꯅꯥꯎꯕꯤꯅ, "ꯌꯥꯔꯅꯤꯗ ꯏꯃꯥ, ꯑꯗꯣ ꯏꯃꯥ, ꯍꯧꯖꯤꯛ ꯑꯩꯅ ꯆꯥꯛ ꯊꯣꯡꯂꯤꯉꯩ ꯃꯅꯤꯡ ꯊꯣꯡꯗ ꯑꯩꯕꯨ ꯀꯅꯥꯅꯣ ꯍꯅꯨꯕꯤ ꯑꯃꯅ ꯀꯧꯔꯛꯑꯝꯃꯤ꯫ ꯀꯅꯥ ꯑꯣꯏꯔꯖꯥꯠꯅꯣ?" "ꯍꯥ, ꯀꯅꯥꯅꯣꯅꯦ ꯀꯧꯔꯛꯑꯝꯃꯤ ꯍꯥꯏꯕꯕꯣ? ꯏꯃꯥ ꯌꯦꯡꯒꯦꯀꯣ꯫" ꯑꯁꯨꯝꯅ ꯍꯥꯏꯔꯒ ꯕꯦꯅꯥꯎꯕꯤꯒꯤ ꯃꯅꯦꯝꯄꯣꯛ ꯑꯗꯨꯅ ꯐꯝꯂꯝꯕꯗꯒꯤ ꯐꯨꯛ ꯍꯧꯒꯠꯂꯒ ꯃꯅꯤꯡ ꯊꯣꯡ ꯑꯗꯨ ꯍꯥꯡꯗꯣꯛꯂꯒ ꯀꯅꯥ ꯀꯅꯥ ꯂꯩꯒꯦ ꯍꯥꯏꯅ ꯌꯦꯡꯉꯤ꯫ ꯑꯗꯨꯕꯨ ꯀꯅꯥ ꯑꯃꯠꯇꯗꯤ ꯂꯩꯔꯝꯗꯦ꯫ ꯃꯁꯤꯗꯒꯤ ꯕꯦꯅꯥꯎꯕꯤꯒꯤ ꯃꯅꯦꯝꯄꯣꯛꯅ, "ꯀꯅꯥ ꯑꯃꯠꯇ ꯂꯩꯍꯧꯗꯦꯗ꯫ ꯐꯔꯦ ꯐꯔꯦ, ꯆꯥꯛꯇꯣ ꯂꯣꯏꯁꯤꯜꯂꯣ꯫" ꯑꯁꯨꯝꯅ ꯍꯥꯏꯅꯗꯨꯅ ꯃꯇꯝ ꯑꯗꯨ ꯍꯧꯈ꯭ꯔꯦ꯫ ꯂꯩꯔꯤꯕ ꯏꯃꯨꯡꯒꯤ ꯃꯤꯁꯤꯡꯁꯨ ꯆꯥꯛ ꯂꯣꯏꯅ ꯆꯥꯅꯔꯒ ꯃꯥꯒꯤ ꯃꯥꯒꯤ ꯐꯃꯨꯡꯗ ꯇꯨꯝꯕ ꯆꯪꯂꯛꯈꯤ꯫ ꯑꯁꯨꯝꯅ ꯕꯦꯅꯥꯎꯕꯤ, ꯊꯥꯕꯜ ꯑꯃꯗꯤ ꯃꯆꯥꯅꯨꯄꯥ ꯑꯗꯨꯒ ꯄꯨꯟꯅ ꯃꯈꯣꯏ ꯅꯨꯡꯉꯥꯏꯅ ꯇꯨꯝꯂꯤ꯫ ꯃꯇꯝꯁꯤ ꯑꯍꯤꯡꯒꯤ ꯄꯨꯡ 2 ꯇꯥꯔꯛꯂꯕ ꯃꯇꯝꯅꯤ꯫ ꯃꯇꯝ ꯑꯗꯨꯗ ꯕꯦꯅꯥꯎꯕꯤꯒꯤ ꯃꯅꯥꯀꯣꯡꯗ ꯀꯅꯥꯒꯨꯝꯕ ꯑꯃꯅ "ꯕꯦꯅꯥꯎꯕꯤ, ꯕꯦꯅꯥꯎꯕꯤ" ꯍꯥꯏꯗꯨꯅ ꯀꯧꯕꯒꯤ ꯈꯣꯟꯖꯦꯜ ꯇꯥꯔꯛꯏ꯫ ꯃꯗꯨ ꯇꯥꯕꯗ ꯕꯦꯅꯥꯎꯕꯤꯅ, "ꯀꯔꯤꯅꯣꯅꯦ ꯑꯩꯅ ꯇꯥꯔꯤꯁꯤꯕꯣ? ꯏꯃꯥ ꯑꯗꯨꯕꯨ ꯀꯔꯤ ꯇꯧꯕ ꯌꯥꯎꯔꯕꯖꯥꯠꯅꯣ? ꯍꯌꯦꯡ ꯍꯪꯂꯒꯦꯗ꯫" ꯑꯁꯨꯝꯅ ꯈꯟꯗꯨꯅ ꯕꯦꯅꯥꯎꯕꯤꯗꯨ ꯑꯃꯨꯛ ꯇꯨꯝꯊꯅꯕ ꯍꯣꯠꯅꯩ꯫ ꯉꯥꯏꯍꯥꯛ ꯂꯩꯔꯒ ꯑꯃꯨꯛꯀꯁꯨ "ꯕꯦꯅꯥꯎꯕꯤ, ꯕꯦꯅꯥꯎꯕꯤ" ꯍꯥꯏꯗꯨꯅ ꯀꯧꯔꯛꯈꯤ꯫ ꯍꯟꯗꯛꯇꯤ ꯕꯦꯅꯥꯎꯕꯤꯗꯨ ꯀꯤꯕ ꯑꯃ ꯐꯥꯎꯔꯛꯂꯦ꯫ ꯃꯁꯤꯗꯒꯤ ꯃꯍꯥꯛꯅ ꯊꯥꯕꯜꯕꯨ ꯍꯧꯗꯣꯛꯂꯝꯃꯤ꯫ ꯃꯗꯨꯗ ꯊꯥꯕꯜꯅ "ꯀꯩꯗꯧꯔꯒꯦ?" ꯍꯥꯏꯅ ꯍꯪꯕꯗ ꯕꯦꯅꯥꯎꯕꯤꯅ ꯃꯉꯣꯟꯗ ꯀꯅꯥꯒꯨꯝꯕ ꯑꯃꯅ ꯍꯦꯛ ꯍꯦꯛ ꯀꯧꯔꯛꯏ ꯍꯥꯏꯅ ꯍꯥꯏꯔꯝꯃꯤ꯫ ꯑꯗꯨꯕꯨ ꯊꯥꯕꯜꯅ "ꯅꯪꯒꯤ ꯚꯥꯞꯅ ꯑꯣꯏꯔꯝꯒꯅꯤ" ꯍꯥꯏꯗꯨꯅ ꯑꯃꯨꯛ ꯇꯨꯝꯊꯈꯤ꯫ ꯃꯁꯤꯗꯒꯤ ꯕꯦꯅꯥꯎꯕꯤꯁꯨ "ꯍꯣꯏꯗ, ꯑꯩꯁꯨ ꯇꯨꯝꯃꯒꯦ" ꯍꯥꯏꯗꯨꯅ ꯃꯍꯥꯛꯁꯨ ꯇꯨꯝꯊꯈꯤ꯫ ꯃꯇꯝꯗꯨ ꯅꯣꯡꯁꯨ ꯀꯟꯅ ꯀꯟꯅ ꯇꯥꯕ ꯍꯧꯔꯛꯏ, ꯑꯗꯨꯒ ꯑꯈꯥꯛ ꯑꯔꯥꯎꯁꯨ ꯀꯟꯁꯤꯜꯂꯛꯏ꯫ ꯑꯁꯨꯝꯅ ꯑꯍꯤꯡꯗꯨꯃ ꯍꯧꯈ꯭ꯔꯦ꯫ ꯃꯊꯪꯒꯤ ꯅꯣꯡꯉꯥꯟꯕꯗ ꯕꯦꯅꯥꯎꯕꯤꯅ ꯊꯥꯕꯜꯗ ꯉꯔꯥꯡ ꯃꯍꯥꯛꯅ ꯈꯣꯟꯖꯦꯜ ꯑꯃ ꯇꯥꯏ ꯍꯥꯏꯅ ꯄꯥꯎ ꯇꯝꯂꯝꯃꯤ, ꯑꯗꯨꯒ ꯇꯥꯔꯤꯕ ꯈꯣꯟꯖꯦꯜ ꯑꯗꯨꯁꯨ ꯍꯅꯨꯕꯤ ꯑꯃꯒꯤ ꯈꯣꯟꯖꯦꯜꯅꯤ ꯍꯥꯏꯅ ꯅꯅꯥꯎꯕꯤꯅ ꯄꯥꯎ ꯇꯝꯈꯤ꯫ ꯑꯗꯨꯕꯨ ꯋꯥꯐꯝ ꯑꯗꯨꯗ ꯊꯥꯕꯜꯗꯤ ꯀꯌꯥ ꯊꯣꯏꯅ ꯄꯨꯛꯅꯤꯡ ꯆꯪꯈꯤꯗꯦ ꯑꯃꯗꯤ ꯊꯧꯁꯥꯔꯝꯗꯦ꯫ ꯃꯁꯤꯗꯒꯤ ꯊꯥꯕꯜꯗꯨ ꯃꯥꯒꯤ ꯊꯕꯛ ꯃꯐꯝꯗ ꯑꯃꯨꯛ ꯆꯠꯈ꯭ꯔꯦ꯫ ꯑꯇꯩ ꯌꯨꯝ ꯑꯗꯨꯗ ꯂꯩꯔꯤꯕ ꯃꯤ ꯑꯌꯥꯝꯕ ꯂꯣꯏꯅ ꯃꯊꯪ ꯃꯊꯪ ꯊꯕꯛ ꯆꯠꯊꯣꯛꯅꯈ꯭ꯔꯦ꯫ ꯕꯦꯅꯥꯎꯕꯤꯒꯤ ꯃꯅꯦꯝꯄꯣꯛ ꯃꯀꯨꯕꯣꯛꯁꯨ ꯍꯤꯡꯈꯣꯜꯗ ꯊꯕꯛ ꯁꯨꯔꯤ꯫ ꯍꯧꯖꯤꯛ ꯌꯨꯝꯗꯅ ꯕꯦꯅꯥꯎꯕꯤꯒ ꯃꯥꯒꯤ ꯃꯆꯥꯅꯨꯄꯥ ꯑꯄꯤꯛꯄ ꯑꯗꯨꯒ ꯆꯥꯛ ꯊꯣꯡꯂꯤ꯫ ꯇꯥꯟꯖꯥ ꯑꯗꯨꯗ ꯕꯦꯅꯥꯎꯕꯤꯒꯤ ꯃꯆꯥꯅꯨꯄꯥ ꯑꯗꯨ ꯇꯨꯝꯅꯤꯡꯂꯛꯄꯗꯒꯤ ꯅꯤꯡꯉꯥꯏ ꯇꯧꯕ ꯍꯧꯔꯛꯏ꯫ ꯃꯁꯤꯗꯒꯤ ꯕꯦꯅꯥꯎꯕꯤꯅ ꯐꯃꯨꯡꯗ ꯄꯨꯁꯤꯜꯂꯒ ꯇꯨꯝꯕ ꯊꯦꯝꯕꯤꯔꯤ꯫ ꯃꯇꯝ ꯑꯗꯨꯗ ꯐꯃꯨꯡ ꯑꯗꯨꯒꯤ ꯀꯥꯡꯈꯗ ꯀꯅꯥꯒꯨꯝꯕ ꯑꯃ ꯂꯩꯕꯗꯧꯅ ꯕꯦꯅꯥꯎꯕꯤꯗ ꯐꯥꯎꯈꯤ꯫ ꯃꯁꯤꯗꯒꯤ ꯕꯦꯅꯥꯎꯕꯤꯅ ꯑꯉꯥꯡ ꯑꯗꯨ ꯁꯨꯝꯕꯤꯔꯝꯂꯒ ꯀꯥꯡꯈꯗ ꯀꯔꯤ ꯀꯔꯤ ꯂꯩꯕ ꯖꯥꯠꯅꯣ ꯍꯥꯏꯗꯨꯅ ꯌꯦꯡꯉꯤ, ꯑꯗꯨꯕꯨ ꯀꯅꯥ ꯑꯃꯠꯇꯗꯤ ꯂꯩꯔꯝꯗꯦ꯫ ꯃꯁꯤꯗꯒꯤ ꯃꯍꯥꯛ ꯆꯥꯛꯈꯨꯝꯂꯣꯝꯗ ꯑꯃꯨꯛ ꯂꯥꯛꯂꯦ, ꯑꯗꯨꯒ ꯊꯣꯡ ꯊꯥꯛꯂꯤꯕ ꯑꯗꯨ ꯂꯣꯏꯁꯤꯟꯅꯕ ꯂꯥꯛꯅꯔꯛꯏ꯫ ꯑꯁꯨꯝꯅ ꯇꯧꯔꯤꯉꯩ ꯇꯥꯟꯖꯥ ꯑꯗꯨꯗ ꯃꯥꯅ ꯍꯧꯖꯤꯛ ꯁꯨꯝꯂꯝꯕ ꯑꯉꯥꯡ ꯑꯗꯨ ꯌꯥꯝꯅ ꯀꯟꯅ ꯀꯞꯄꯒꯤ ꯈꯣꯟꯖꯦꯜ ꯇꯥꯈꯤ꯫ ꯃꯁꯤꯗꯒꯤ ꯕꯦꯅꯥꯎꯕꯤꯅ ꯀꯥ ꯑꯗꯨꯗ ꯄꯔꯞ ꯄꯔꯞ ꯆꯦꯟꯁꯤꯟꯗꯨꯅ ꯌꯦꯡꯉꯨꯕꯗꯗꯤ ꯃꯥꯒꯤ ꯃꯆꯥꯅꯨꯄꯥ ꯑꯗꯨ ꯌꯥꯝꯅ ꯅꯨꯡꯉꯥꯏꯅ ꯇꯨꯝꯂꯒ ꯂꯩꯔꯝꯃꯤ꯫ ꯃꯗꯨꯗ ꯕꯦꯅꯥꯎꯕꯤꯅ, "ꯀꯔꯤꯅꯣꯅꯦ, ꯍꯧꯖꯤꯛꯇ ꯑꯉꯥꯡꯁꯤ ꯀꯞꯈꯤꯗꯥꯏꯅꯦ? ꯀꯔꯤꯅꯣ ꯑꯩꯅ ꯍꯟꯗꯛ ꯇꯧꯔꯛꯏꯁꯤꯕꯣ?" ꯑꯁꯨꯝꯅ ꯈꯜꯂꯒ ꯃꯍꯥꯛ ꯑꯉꯥꯡ ꯇꯨꯝꯂꯤꯕ ꯀꯥ ꯑꯗꯨꯗꯒꯤ ꯑꯃꯨꯛ ꯊꯣꯔꯛꯂꯦ, ꯑꯗꯨꯒ ꯆꯥꯛꯈꯨꯝꯗ ꯂꯥꯛꯏ꯫ ꯇꯥꯟꯖꯥ ꯑꯗꯨꯗ ꯌꯨꯝ ꯑꯗꯨꯒꯤ ꯀꯥ ꯑꯃꯗ ꯃꯤ ꯑꯃ ꯋꯥꯔꯤ ꯁꯥꯟꯅꯕꯒꯤ ꯈꯣꯟꯖꯦꯜ ꯇꯥꯈꯤ꯫ ꯃꯗꯨꯗ ꯕꯦꯅꯥꯎꯕꯤꯅ ꯀꯥ ꯑꯗꯨꯗ ꯄ꯭ꯔꯞ ꯄ꯭ꯔꯞ ꯆꯪꯁꯤꯟꯗꯨꯅ ꯌꯦꯡꯕꯗ ꯄꯣꯠ ꯆꯩ ꯃꯌꯥꯝ ꯑꯃ ꯂꯩꯔꯝꯃꯤ ꯑꯃꯗꯤ ꯂꯥꯏꯔꯤꯛ ꯍꯥꯞꯄ ꯇꯔꯪ ꯑꯃꯁꯨ ꯎꯈꯤ꯫ ꯑꯗꯨꯕꯨ ꯃꯤꯗꯤ ꯑꯃꯠꯇ ꯂꯩꯔꯝꯗꯦ꯫ ꯃꯁꯤꯗꯒꯤ ꯕꯦꯅꯥꯎꯕꯤꯗꯨ ꯀꯥ ꯑꯗꯨꯗꯒꯤ ꯊꯣꯔꯛꯑꯒ ꯃꯍꯥꯛ ꯆꯥꯛꯈꯨꯝꯗ ꯂꯥꯛꯂꯦ꯫ ꯍꯟꯗꯛꯇꯤ ꯀꯔꯤ ꯑꯃꯠꯇ ꯇꯧꯔꯛꯈꯤꯗ꯭ꯔꯦ꯫ ꯃꯍꯥꯛꯁꯨ ꯅꯦꯅꯥ ꯇꯥꯅ ꯆꯥꯛ ꯊꯣꯡꯂꯤꯕ ꯑꯗꯨ ꯂꯣꯏꯁꯤꯜꯂꯤ꯫ ꯃꯁꯤꯒꯤ ꯃꯇꯨꯡ ꯊꯕꯛ ꯆꯠꯈꯤꯕ ꯊꯥꯕꯜꯁꯨ ꯂꯥꯛꯂꯦ꯫ ꯑꯗꯨꯒ ꯑꯇꯩ ꯊꯕꯛ ꯆꯠꯅꯈꯤꯕꯁꯤꯡ ꯑꯗꯨꯁꯨ ꯂꯣꯏꯅ ꯃꯊꯪ ꯃꯊꯪ ꯍꯟꯅꯔꯛꯇꯨꯅ ꯆꯥꯛ ꯆꯥꯊꯣꯛꯂꯦ꯫ ꯑꯁꯨꯝꯅ ꯃꯌꯥꯝ ꯄꯨꯟꯅ ꯆꯥꯛ ꯆꯥꯔꯤꯉꯩ ꯅꯅꯥꯎꯕꯤꯒꯤ ꯃꯅꯪꯒꯟꯗ ꯀꯅꯥꯒꯨꯝꯕ ꯑꯃꯅ ꯇꯞꯅ ꯇꯞꯅ ꯅꯥꯜꯂꯛꯏ꯫ ꯃꯗꯨꯗ ꯕꯦꯅꯥꯎꯕꯤꯅ ꯀꯅꯥꯅꯣ ꯍꯥꯏꯗꯨꯅ ꯇꯨꯡ ꯑꯣꯟꯊꯣꯛꯂꯒ ꯌꯦꯡꯕꯗ ꯂꯥꯏꯗꯤ ꯑꯃ ꯎꯈꯤ꯫ ꯃꯗꯨ ꯎꯕꯗ ꯃꯍꯥꯛ ꯁ꯭ꯋꯥꯏ ꯂꯥꯎꯈꯤ꯫ ꯃꯁꯤꯗꯒꯤ ꯃꯍꯥꯛꯅ ꯃꯅꯥꯛꯇ ꯆꯥꯛ ꯆꯥꯔꯤꯕ ꯃꯅꯦꯝꯄꯣꯛ ꯑꯗꯨꯗ ꯃꯃꯥꯏ ꯑꯣꯟꯁꯤꯜꯂꯛꯑꯒ, "ꯏꯃꯥ, ꯁꯤꯒꯤ ꯂꯥꯏꯙꯤꯁꯤꯗꯤ ꯀꯗꯥꯏꯗꯒꯤꯅꯣ? ꯉꯍꯥꯟꯈꯩ ꯎꯗꯦꯅ?" ꯍꯥꯏꯅ ꯍꯪꯈꯤ꯫ ꯃꯗꯨꯗ ꯕꯦꯅꯥꯎꯕꯤꯒꯤ ꯃꯅꯦꯝꯄꯣꯛ ꯑꯃꯗꯤ ꯑꯇꯩ ꯂꯩꯔꯤꯕ ꯃꯌꯥꯝ ꯑꯗꯨꯅ, "ꯍꯥ, ꯀꯔꯥꯏꯅꯣꯅꯦ?" ꯍꯥꯏꯗꯨꯅ ꯌꯦꯡꯅꯔꯛꯏ꯫ ꯑꯗꯨꯕꯨ ꯑꯁꯨꯝꯅ ꯌꯦꯡꯂꯨꯕꯗꯗꯤ ꯍꯧꯖꯤꯛ ꯂꯩꯍꯧꯕ ꯂꯥꯏꯙꯤ ꯑꯗꯨ ꯂꯩꯔꯝꯗ꯭ꯔꯦ꯫ ꯂꯥꯏꯙꯤ ꯑꯗꯨꯅ ꯂꯩꯔꯝꯗꯕ ꯑꯗꯨꯗ ꯕꯦꯅꯥꯎꯕꯤ ꯀꯤꯕꯅ ꯃꯁꯥ ꯑꯗꯨ ꯂꯣꯏꯔꯦ꯫ ꯃꯁꯤꯗꯒꯤ ꯃꯍꯥꯛꯅ ꯃꯁꯤꯗꯤ ꯃꯑꯣꯡ ꯑꯃꯅꯤ ꯈꯟꯗꯨꯅ ꯃꯍꯥꯛꯁꯨ ꯇꯨꯃꯤꯟꯅ ꯂꯩꯈꯤ꯫ ꯍꯥꯏꯔꯤꯕ ꯅꯨꯃꯤꯠ ꯑꯁꯤꯒꯤ ꯅꯨꯡꯊꯤꯟꯗ ꯕꯦꯅꯥꯎꯕꯤꯅ ꯃꯥꯅ ꯇꯥꯈꯤꯕ ꯎꯈꯤꯕ ꯈꯨꯗꯤꯡꯃꯛ ꯊꯥꯕꯜꯗ ꯇꯝꯈꯤ꯫ ꯃꯗꯨꯗ ꯊꯥꯕꯜꯅ, "ꯀꯩꯁꯨ ꯈꯜꯂꯨꯅꯨꯗ, ꯅꯪꯒꯤ ꯚꯥꯞꯅ ꯑꯣꯏꯔꯝꯒꯅꯤ" ꯍꯥꯏꯗꯨꯅ ꯕꯦꯅꯥꯎꯕꯤꯒꯤ ꯋꯥ ꯑꯗꯨ ꯀꯟꯊꯣꯛꯂꯝꯃꯤ꯫ ꯃꯁꯤꯗꯒꯤ ꯕꯦꯅꯥꯎꯕꯤꯗꯨ ꯃꯥꯒꯤ ꯃꯆꯥꯅꯨꯄꯥ ꯑꯗꯨꯒ ꯐꯃꯨꯡꯗ ꯍꯤꯞꯇꯨꯅ ꯂꯩꯔꯤ꯫ ꯇꯥꯟꯖꯥ ꯑꯗꯨꯗ ꯊꯥꯕꯜꯅ ꯃꯥꯅ ꯂꯥꯏꯙꯤ ꯊꯝꯈꯤꯕ ꯀꯥ ꯑꯗꯨꯗ ꯄꯔꯞ ꯄꯔꯞ ꯂꯥꯛꯏ, ꯑꯗꯨꯒ ꯃꯥꯅ ꯊꯝꯈꯤꯕ ꯂꯥꯏꯙꯤ ꯑꯗꯨ ꯌꯥꯎꯔꯤꯕ꯭ꯔꯥ ꯍꯥꯏꯅ ꯌꯦꯡꯉꯤ꯫ ꯂꯥꯏꯙꯤ ꯑꯗꯨ ꯍꯧꯖꯤꯛꯁꯨ ꯑꯁꯣꯏ ꯑꯉꯥꯝ ꯌꯥꯎꯗꯅ ꯂꯦꯡꯗꯅ ꯂꯩꯔꯝꯈꯤ꯫ ꯃꯗꯨ ꯎꯕꯗ ꯊꯥꯕꯜꯅ ꯈꯜꯂꯤ, "ꯀꯔꯤꯅꯣꯅꯦ ꯕꯦꯅꯥꯎꯕꯤꯅ ꯍꯟꯗꯛ ꯇꯧꯔꯤꯁꯤꯕꯣ? ꯉꯔꯥꯡ ꯑꯍꯤꯡꯁꯨ ꯀꯣꯏꯆꯠ ꯆꯠꯂꯒ ꯂꯩꯔꯝꯃꯤ꯫ ꯑꯩꯅ ꯊꯦꯝꯃꯒ ꯇꯨꯝꯍꯟꯈꯤꯕꯅꯤ꯫ ꯑꯗꯨꯕꯨ ꯉꯔꯥꯡ ꯃꯥꯅ ꯑꯍꯤꯡ ꯀꯣꯏꯆꯠ ꯆꯠꯂꯤꯗꯨ ꯃꯍꯥꯛꯇꯤ ꯈꯪꯗꯕꯗꯧꯅ ꯇꯧꯏ꯫ ꯑꯁ, ꯀꯃꯥꯏꯅ ꯇꯧꯔꯤꯖꯥꯠꯅꯣ? ꯑꯩ ꯌꯥꯝ ꯊꯨꯅ ꯑꯃꯥꯏꯕ ꯑꯃ ꯇꯥꯟꯅꯗꯕ ꯌꯥꯗ꯭ꯔꯦ꯫" ꯑꯁꯨꯝꯅ ꯈꯜꯂꯒ ꯃꯍꯥꯛꯅ ꯂꯥꯏꯙꯤ ꯑꯗꯨ ꯑꯃꯨꯛ ꯍꯥꯟꯅꯒꯤ ꯃꯐꯝꯗ ꯊꯝꯂꯒ ꯊꯣꯔꯛꯂꯦ꯫ ꯃꯍꯥꯛꯅ ꯊꯣꯔꯛꯄꯗ ꯕꯦꯅꯥꯎꯕꯤꯗꯨ ꯊꯣꯡꯖꯤꯟ ꯄꯥꯟꯗ ꯂꯦꯞꯄꯒ ꯂꯩꯔꯝꯃꯤ꯫ ꯃꯗꯨꯗ ꯊꯥꯕꯜꯅ, "ꯑꯦ, ꯅꯪꯗꯤ ꯁꯤꯗ ꯀꯩꯗꯧꯔꯤꯕ?" ꯑꯁꯨꯝꯅ ꯍꯪꯂꯨꯕꯗ ꯕꯦꯅꯥꯎꯕꯤꯅ ꯃꯃꯤꯠ ꯑꯗꯨ ꯊꯥꯕꯜꯗ ꯃꯨꯟꯅ ꯌꯦꯡꯂꯒ, "ꯑꯩ ꯆꯥꯛ ꯂꯥꯝꯃꯤ" ꯍꯥꯏꯅ ꯍꯥꯏꯔꯛꯏ꯫ ꯃꯗꯨꯗ ꯊꯥꯕꯜꯅ, "ꯍꯥꯏ, ꯀꯩꯅꯣꯅꯦꯍꯦ, ꯍꯧꯖꯤꯛꯇ ꯅꯪꯕꯨ ꯆꯥꯛꯆꯥ ꯇꯣꯛꯄꯗ ꯉꯥꯏꯔꯤꯗꯥꯏꯅꯦ?" ꯍꯥꯏꯅ ꯍꯪꯉꯤ꯫ ꯃꯗꯨꯗ ꯕꯦꯅꯥꯎꯕꯤꯗꯨ ꯋꯥ ꯑꯃꯠꯇ ꯍꯥꯏꯔꯝꯗꯅ ꯃꯥꯒꯤ ꯃꯆꯥꯅ ꯇꯨꯝꯂꯤꯕ ꯀꯥ ꯑꯗꯨꯗ ꯆꯪꯂꯒ ꯇꯨꯝꯈ꯭ꯔꯦ꯫ ꯃꯗꯨꯗ ꯊꯥꯕꯜꯅ, "ꯀꯔꯤꯅꯣꯅꯦ ꯇꯧꯔꯤꯁꯤꯕꯣ? ꯑꯩ ꯃꯥꯃꯒ ꯑꯝꯇꯪ ꯇꯥꯟꯅꯗꯕ ꯌꯥꯔꯔꯣꯏ꯫" ꯑꯁꯨꯝꯅ ꯈꯟꯗꯨꯅ ꯃꯍꯥꯛꯁꯨ ꯕꯦꯅꯥꯎꯕꯤꯒꯤ ꯃꯅꯥꯛꯇ ꯆꯪꯁꯤꯜꯂꯒ, "ꯍꯥꯏ, ꯑꯩ ꯊꯕꯛ ꯑꯃ ꯆꯠꯂꯨꯈꯤꯒꯦ, ꯅꯤꯡꯊꯤ ꯅꯤꯡꯊꯤꯅ ꯂꯩꯔꯝꯃꯨꯀꯣ꯫" ꯑꯁꯨꯝꯅ ꯍꯥꯏꯔꯨꯕꯗ ꯕꯦꯅꯥꯎꯕꯤꯅ ꯉꯁꯥꯏꯗꯒꯤ ꯇꯨꯝꯂꯨꯕꯒꯨꯝ, "ꯍꯣꯏ, ꯈꯔ ꯉꯟꯅ ꯍꯜꯂꯛꯑꯣ, ꯑꯩꯁꯨ ꯏꯁꯥꯁꯦ ꯀꯌꯥ ꯅꯨꯡꯉꯥꯏꯇꯦ" ꯍꯥꯏꯅ ꯈꯨꯝꯂꯛꯈꯤ꯫ ꯃꯗꯨꯗ ꯊꯥꯕꯜꯅ, "ꯍꯣꯏ, ꯍꯣꯏ, ꯅꯪꯕꯨ ꯆꯥꯛ ꯂꯥꯝꯕ꯭ꯔꯣ?" "ꯑꯦ, ꯀꯩꯅꯣ ꯍꯥꯏꯗꯨꯕꯣ? ꯍꯧꯖꯤꯛꯇ ꯆꯥꯛꯆꯥ ꯇꯣꯛꯄꯗ ꯉꯥꯏꯔꯤ, ꯑꯗꯨꯒ ꯆꯥꯛ ꯂꯥꯝꯕ꯭ꯔꯥ ꯍꯪꯉꯤꯁꯤꯕꯨ ꯀꯔꯤꯅꯣ? ꯉꯥꯎꯕꯨ ꯉꯥꯎꯔꯕ꯭ꯔꯥ ꯀꯩꯅꯣ?" "ꯍꯣꯏꯗ, ꯍꯣꯏꯗ, ꯁꯨꯝ ꯍꯪꯕꯅꯤ꯫ ꯐꯔꯦ, ꯐꯔꯦ, ꯑꯩ ꯆꯠꯂꯦꯀꯣ꯫ ꯑꯉꯥꯡꯁꯦ ꯌꯥꯝ ꯅꯨꯡꯉꯥꯏꯅ ꯇꯨꯝꯂꯤ, ꯍꯧꯗꯣꯛꯄꯤꯔꯨꯔꯅꯨ꯫ ꯍꯣꯔꯦꯟꯗꯤ ꯉꯥ ꯂꯩꯔꯛꯀꯦ, ꯉꯥ ꯆꯥꯁꯤ꯫" ꯑꯁꯨꯝꯅ ꯍꯥꯏꯅꯗꯨꯅ ꯊꯥꯕꯜꯗꯨ ꯃꯥꯒꯤ ꯊꯕꯛ ꯑꯗꯨ ꯆꯠꯈ꯭ꯔꯦ꯫ ꯕꯦꯅꯥꯎꯕꯤꯁꯨ ꯑꯉꯥꯡ ꯍꯧꯒꯠꯇ꯭ꯔꯤꯉꯩ ꯌꯨꯝꯒꯤ ꯊꯕꯛ ꯇꯧꯍꯧꯒꯦ ꯍꯥꯏꯗꯨꯅ ꯊꯕꯛ ꯇꯧꯔꯤ꯫ ꯑꯁꯨꯝꯅ ꯃꯇꯝꯗꯨ ꯍꯧꯈ꯭ꯔꯦ꯫ ꯅꯨꯃꯤꯗꯥꯡ ꯋꯥꯏꯔꯝ ꯊꯥꯕꯜꯗꯨ ꯊꯕꯛ ꯃꯐꯝꯗꯒꯤ ꯉꯥ ꯂꯩꯔꯒ ꯃꯌꯨꯝꯗ ꯍꯜꯂꯛꯏ꯫ ꯃꯍꯥꯛꯅ ꯍꯜꯂꯛꯄꯗ ꯃꯥꯒꯤ ꯃꯥꯃ ꯑꯃꯥꯏꯕ ꯂꯣꯌꯥꯒꯤ ꯂꯩꯐꯝ ꯇꯥꯛꯈꯤꯕ ꯑꯍꯟ ꯑꯗꯨꯒ ꯊꯦꯡꯅꯔꯦ꯫ "ꯑꯦ, ꯃꯥꯃ, ꯑꯩ ꯃꯥꯃꯒ ꯋꯥꯐꯝ ꯑꯃꯠꯇ ꯇꯥꯟꯅꯖꯒꯦꯅ ꯂꯩꯔꯝꯃꯤꯅꯤꯅꯦ꯫ ꯊꯦꯡꯅꯕꯁꯤ ꯌꯥꯝ ꯅꯨꯡꯉꯥꯏꯔꯦ꯫ ꯉꯥꯏꯍꯥꯛꯇ ꯐꯝꯈꯤꯁꯤ ꯍꯥꯏꯕꯕꯨ ꯊꯕꯛ ꯆꯤꯟꯕ꯭ꯔꯣ, ꯃꯥꯃ?" "ꯍꯩ, ꯑꯩꯒꯤ ꯊꯕꯛꯄꯨ ꯀꯣꯝꯕ ꯍꯥꯏꯕ ꯑꯃ ꯂꯩꯕ꯭ꯔꯥꯅꯦ? ꯀꯔꯤ ꯋꯥꯅꯣꯅꯦ? ꯌꯥꯝ ꯂꯨꯕ ꯑꯣꯏꯔꯒꯗꯤ ꯍꯣꯔꯦꯟ ꯅꯨꯡꯗꯥꯡꯗꯣ ꯑꯩꯒꯤꯗ ꯀꯣꯏꯊꯣꯔꯛꯎ꯫ ꯍꯧꯖꯤꯛꯇꯤ ꯑꯊꯨꯕ ꯊꯕꯛ ꯑꯃꯒꯤ ꯆꯠꯂꯤꯕꯅꯤ ꯑꯩꯁꯦ꯫" "ꯃꯥꯃ, ꯋꯥꯔꯤꯁꯤ ꯌꯥꯝ ꯂꯨꯕ ꯋꯥꯔꯤꯅꯤ꯫ ꯑꯗꯨꯅ ꯑꯩ ꯍꯣꯔꯦꯟ ꯅꯨꯡꯗꯥꯡꯗꯨ ꯑꯣꯏꯅ ꯃꯥꯃꯒꯤꯗ ꯂꯥꯛꯆꯔꯒꯦ꯫ ꯑꯗꯨꯒ ꯁꯦꯅꯤ ꯃꯥꯏꯅꯤ ꯍꯥꯏꯗꯨ ꯇꯥꯟꯅꯔꯁꯤ꯫" "ꯍꯣꯏꯗ, ꯍꯣꯏꯗ꯫ ꯑꯗꯨꯝꯅ ꯇꯧꯔꯁꯤ꯫ ꯑꯗꯨꯗꯤ ꯅꯪ ꯃꯥꯃ ꯑꯃꯨꯛ ꯌꯧꯔꯦꯀꯣ꯫" ꯑꯁꯨꯝꯅ ꯍꯥꯏꯅꯗꯨꯅ ꯊꯥꯕꯜꯒꯤ ꯃꯥꯃ ꯑꯗꯨ ꯆꯠꯈ꯭ꯔꯦ꯫ ꯊꯥꯕꯜꯁꯨ ꯃꯌꯨꯝꯗ ꯍꯜꯂꯛꯇꯨꯅ ꯕꯦꯅꯥꯎꯕꯤꯗ ꯉꯥ ꯑꯗꯨ ꯄꯤꯔꯝꯃꯤ꯫ ꯅꯨꯃꯤꯗꯥꯡꯗ ꯊꯥꯕꯜꯅ ꯉꯥ ꯑꯗꯨ ꯁꯦꯝꯂꯒ ꯃꯍꯥꯛ ꯃꯥꯃꯒꯤ ꯃꯅꯥꯛꯇ ꯂꯥꯛꯏ꯫ ꯃꯁꯤꯗꯒꯤ ꯊꯥꯕꯜꯗꯨ ꯃꯥꯃ ꯑꯗꯨꯒꯤ ꯃꯅꯥꯛ ꯌꯧꯔꯒ ꯃꯥꯃ ꯑꯗꯨꯗ ꯋꯥꯐꯝ ꯄꯨꯝꯅꯃꯛ ꯇꯝꯈꯤ꯫ "ꯃꯥꯃ, ꯍꯟꯗꯛ ꯅꯃꯧ ꯅꯨꯄꯤ ꯕꯦꯅꯥꯎꯕꯤꯁꯤ ꯃꯑꯣꯡ ꯑꯃ ꯇꯧꯔꯛꯏ꯫ ꯉꯔꯥꯡ ꯑꯍꯤꯡꯁꯨ ꯃꯥꯁꯦ ꯀꯣꯏꯆꯠ ꯆꯠꯂꯒ ꯂꯩꯔꯝꯃꯤ꯫ ꯑꯩꯅ ꯀꯩꯗꯧꯔꯤꯅꯣ ꯍꯪꯕꯗ ꯆꯥꯛ ꯂꯥꯝꯃꯤ, ꯑꯗꯨꯅ ꯇꯨꯝꯕ ꯌꯥꯗ꯭ꯔꯦ ꯍꯥꯏꯔꯛꯏ꯫ ꯑꯗꯨꯒ ꯃꯃꯤꯠꯇꯨꯁꯨ ꯑꯩꯉꯣꯟꯗ ꯃꯨꯟꯅ ꯃꯨꯟꯅ ꯆꯥꯒꯗꯧꯒ ꯌꯦꯡꯉꯤ꯫ ꯃꯥꯃ, ꯃꯗꯨꯗ ꯑꯩꯅ ꯅꯣꯡ ꯉꯥꯜꯂꯒ ꯄꯤꯖꯒꯦ, ꯇꯨꯝꯃꯨꯔꯁꯤ ꯍꯥꯏꯔꯒ ꯊꯦꯝꯃꯒ ꯇꯨꯝꯍꯟꯕꯅꯤ꯫ ꯑꯗꯨꯒ ꯉꯁꯤ ꯅꯨꯡꯊꯤꯟꯁꯨ ꯑꯩꯒꯤ ꯏꯅꯥꯛꯇ ꯂꯥꯛꯑꯒ ꯆꯥꯛ ꯂꯥꯝꯃꯤ ꯍꯥꯏꯔꯛꯏ꯫ ꯑꯗꯨꯒ ꯃꯃꯤꯠꯇꯨꯁꯨ ꯃꯨꯟꯅ ꯌꯦꯡꯉꯛꯏ꯫ ꯑꯗꯨꯗꯁꯨ ꯑꯩꯅ ꯀꯔꯤ ꯀꯔꯤꯅꯣ ꯋꯥ ꯈꯔ ꯍꯥꯏꯔꯨꯕꯗꯒꯤ ꯐꯃꯨꯡꯗ ꯇꯨꯃꯤꯟꯅ ꯆꯪꯉꯒ ꯇꯨꯝꯈ꯭ꯔꯤꯕꯅꯤ ꯃꯥꯃ꯫ ꯃꯁꯤꯕꯨ ꯀꯔꯤꯅꯣ ꯃꯥꯃ?" "ꯏꯕꯨꯡꯉꯣ, ꯅꯪꯅ ꯕꯦꯅꯥꯎꯕꯤꯕꯨ ꯐꯥꯔꯤꯕꯁꯤ ꯀꯔꯝꯅ ꯐꯥꯕꯅꯣ ꯍꯥꯏꯕꯗꯨ ꯑꯃꯨꯛꯇ ꯍꯥꯏꯌꯨ꯫ ꯂꯩꯋꯥꯗꯨꯅ ꯃꯍꯨ ꯃꯌꯥꯏ ꯀꯟꯃꯟꯈꯤꯕ ꯑꯣꯏꯔꯕꯗꯤ ꯃꯗꯨ ꯐꯠꯇꯕ ꯑꯣꯟꯒꯜꯂꯤ꯫ ꯐꯥꯔꯨꯔꯤꯕ ꯅꯨꯄꯤ ꯑꯗꯨ ꯉꯥꯎꯅ ꯐꯩꯅ ꯍꯦꯛ ꯍꯦꯛ ꯅꯥꯒꯜꯂꯤꯅꯦ꯫ ꯑꯗꯨꯅ ꯀꯔꯝꯅ ꯅꯪꯅ ꯃꯥꯕꯨ ꯐꯥꯈꯤꯕꯅꯣ ꯍꯥꯏꯕꯗꯨ ꯑꯃꯨꯛꯇ ꯍꯥꯏꯌꯨ꯫" ꯑꯁꯨꯝꯅ ꯊꯥꯕꯜꯒꯤ ꯃꯥꯃ ꯑꯗꯨꯅ ꯍꯥꯏꯔꯛꯄ ꯑꯗꯨꯗ ꯊꯥꯕꯜꯅ ꯃꯥꯒ ꯑꯃꯥꯏꯕ ꯂꯣꯌꯥꯒꯅ ꯁꯥꯟꯅꯈꯤꯕ ꯋꯥꯔꯤ ꯑꯃꯗꯤ ꯃꯇꯧ ꯀꯝꯗꯧꯅ ꯕꯦꯅꯥꯎꯕꯤꯕꯨ ꯐꯥꯈꯤꯕ ꯍꯥꯏꯕꯗꯨ ꯂꯣꯏꯅ ꯂꯤꯔꯝꯃꯤ꯫ ꯋꯥꯐꯝ ꯄꯨꯝꯅꯃꯛ ꯇꯥꯔꯕ ꯃꯇꯨꯡ ꯊꯥꯕꯜꯒꯤ ꯃꯥꯃ ꯑꯗꯨꯅ ꯍꯥꯏꯔꯛꯏ, "ꯑꯗꯨꯗꯤ ꯏꯕꯨꯡꯉꯣ, ꯅꯪꯅ ꯂꯥꯏ ꯇꯧꯈꯤꯕ ꯂꯥꯏꯙꯤ ꯑꯗꯨ ꯂꯣꯏꯁꯤꯟꯗꯕ ꯌꯥꯔꯣꯏ꯫ ꯑꯗꯨꯅ ꯑꯃꯥꯏꯕ ꯑꯃ ꯇꯥꯟꯅꯗ꯭ꯔꯕꯗꯤ ꯕꯦꯔꯥ ꯁꯣꯏꯗꯅ ꯀꯥꯟꯅꯔꯛꯑꯅꯤ꯫ ꯃꯔꯝꯗꯤ ꯅꯪꯅ ꯁꯥꯟꯅꯔꯤꯕ ꯂꯥꯏ ꯑꯗꯨꯒꯤ ꯆꯥꯛꯊꯥꯛꯇꯤ ꯅꯪꯅ ꯍꯨꯟꯕꯁꯨ ꯅꯠꯇꯦ, ꯀꯔꯤꯒꯨꯝꯕ ꯍꯨꯟꯒꯦ ꯍꯥꯏꯔꯕꯁꯨ ꯃꯗꯨꯒꯤ ꯂꯩꯋꯥ ꯅꯪꯅ ꯍꯩꯕꯁꯨ ꯅꯠꯇꯦ꯫ ꯑꯗꯨꯅ ꯑꯊꯨꯕꯗ ꯑꯃꯥꯏꯕ ꯑꯃ ꯇꯥꯟꯅꯍꯧ, ꯅꯠꯇ꯭ꯔꯕꯗꯤ ꯅꯪ ꯈꯨꯗꯣꯡ ꯆꯥꯔꯣꯏꯀꯣ꯫ ꯀꯔꯤꯒꯨꯝꯕ ꯂꯥꯏꯙꯤ ꯑꯗꯨꯕꯨ ꯄꯨꯔꯤꯕ ꯂꯥꯏ ꯑꯗꯨꯅ ꯕꯦꯅꯥꯎꯕꯤꯗꯨ ꯈꯨꯗꯨꯝ ꯆꯟꯈ꯭ꯔꯕꯗꯤ ꯃꯍꯥꯛ ꯁꯣꯏꯗꯅ ꯁꯤꯒꯗꯧꯔꯤꯕꯅꯤ꯫ ꯑꯗꯨꯅ ꯑꯊꯨꯕꯗ ꯑꯃꯥꯏꯕ ꯑꯃ ꯇꯥꯟꯅꯍꯧ ꯏꯕꯨꯡꯉꯣ꯫" "ꯃꯥꯃ, ꯑꯩꯗꯤ ꯀꯗꯥꯏꯗ ꯑꯃꯥꯏꯕ ꯑꯍꯩꯕ ꯂꯩꯒꯦꯁꯨ ꯈꯪꯗꯦ꯫ ꯃꯥꯃꯅ ꯈꯪꯕ ꯂꯩꯔꯕꯗꯤ ꯍꯥꯏꯕꯤꯌꯨ, ꯑꯩ ꯆꯠꯂꯒ ꯎꯅꯖꯔꯨꯒꯦ꯫" ꯑꯩꯅ ꯈꯪꯕꯗ ꯂꯥꯡꯉꯊꯦꯟꯗ ꯑꯃꯥꯏꯕ ꯗꯦꯕꯥꯅꯟꯗ ꯍꯥꯏꯗꯅ ꯑꯃꯗꯤ ꯂꯩꯈꯤꯕꯅꯤ꯫ ꯑꯍꯟꯗꯤ ꯌꯥꯝꯅ ꯑꯣꯏꯈ꯭ꯔꯕꯅꯤ, ꯑꯗꯨꯕꯨ ꯍꯤꯡꯂꯝꯈꯤꯗ꯭ꯔꯥ ꯁꯤꯔꯝꯃꯤꯗ꯭ꯔꯥ ꯍꯥꯏꯕꯗꯤ ꯈꯪꯗꯦꯅꯦ ꯏꯕꯨꯡꯉꯣ꯫ ꯃꯥꯅ ꯍꯤꯡꯂꯝꯃꯒꯗꯤ ꯅꯪꯒꯤ ꯊꯕꯛꯇꯣ ꯃꯥꯅ ꯏꯔꯥꯏ ꯂꯥꯏꯅ ꯂꯣꯏꯁꯤꯟꯕ ꯉꯝꯒꯅꯤ꯫ ꯀꯩꯁꯨ ꯂꯩꯕ ꯊꯕꯛꯄꯨꯗꯤ ꯅꯠꯇꯦꯗ ꯅꯪꯒꯤꯗꯣ꯫ ꯑꯗꯨ ꯅꯪꯅ ꯁꯤꯖꯤꯟꯅꯈꯤꯕ ꯂꯥꯏꯙꯤ ꯑꯗꯨ ꯂꯣꯏꯁꯤꯟꯕ ꯈꯛꯇꯅꯤ꯫ ꯅꯤꯌꯣꯝꯕꯨꯗꯤ ꯈꯪꯉꯤ, ꯑꯗꯨꯕꯨ ꯂꯥꯏꯋꯥꯗꯨ ꯍꯩꯇꯕꯒꯤ ꯋꯥꯅꯤꯗ ꯊꯥꯕꯜ꯫ ꯍꯣꯏ, ꯐꯔꯦꯅꯦ ꯃꯥꯃ, ꯑꯩ ꯂꯥꯡꯉꯊꯦꯜꯗꯣ ꯍꯌꯦꯡ ꯆꯠꯂꯒꯦ, ꯑꯗꯨꯒ ꯑꯃꯥꯏꯕ ꯗꯦꯕꯥꯅꯟꯗꯗꯨ ꯎꯅꯔꯒꯦ꯫ ꯃꯥꯒꯤ ꯂꯩꯐꯝꯗꯨ ꯇꯥꯛꯄꯤꯔꯣ ꯃꯥꯃ꯫ ꯑꯁꯨꯝꯅ ꯊꯥꯕꯜ ꯑꯃꯗꯤ ꯃꯥꯒꯤ ꯃꯥꯃ ꯑꯗꯨꯒ ꯑꯃꯥꯏꯕ ꯗꯦꯕꯥꯅꯟꯗꯒꯤ ꯂꯩꯐꯝ ꯇꯥꯛꯅꯔꯒ ꯊꯥꯕꯜꯗꯨ ꯃꯌꯨꯝꯗ ꯍꯜꯂꯛꯏ꯫ ꯃꯁꯤꯒꯤ ꯃꯇꯨꯡ ꯃꯍꯥꯛꯅ ꯕꯦꯅꯥꯎꯕꯤꯗ ꯆꯥꯛ ꯂꯣꯏꯔꯕ꯭ꯔꯥ ꯍꯪꯕꯗ, ꯕꯦꯅꯥꯎꯕꯤꯅ "ꯂꯣꯏꯔꯦ, ꯃꯤ ꯂꯣꯏꯅ ꯆꯥꯅꯈ꯭ꯔꯦ, ꯏꯕꯥꯅꯤꯗ ꯉꯥꯏꯔꯦ" ꯍꯥꯏꯗꯨꯅ ꯈꯨꯝꯂꯛꯈꯤ꯫ ꯑꯁꯨꯝꯅ ꯃꯈꯣꯏ ꯑꯅꯤ ꯋꯥꯔꯤ ꯁꯥꯟꯅꯗꯨꯅ ꯆꯥꯛ ꯆꯥꯊꯣꯛꯂꯦ, ꯑꯗꯨꯒ ꯇꯨꯝꯕ ꯆꯪꯂꯛꯈꯤ꯫ ꯅꯨꯃꯤꯠ ꯑꯗꯨꯁꯨ ꯉꯔꯥꯡꯒꯤ ꯃꯇꯧꯒꯨꯝ ꯅꯣꯡ ꯀꯟꯅ ꯇꯥꯈꯤ꯫ ꯇꯥꯟꯖꯥ ꯑꯗꯨꯗ ꯊꯥꯕꯜꯗꯨ ꯀꯔꯤꯒꯨꯝꯕ ꯈꯣꯟꯖꯦꯜ ꯑꯃ ꯇꯥꯏ ꯍꯥꯏꯗꯨꯅ ꯃꯃꯤꯠ ꯄꯥꯡꯊꯣꯔꯛꯄꯗ ꯕꯦꯅꯥꯎꯕꯤꯗꯨ ꯂꯩꯔꯝꯗ꯭ꯔꯦ꯫ ꯃꯗꯨꯗ ꯃꯍꯥꯛꯅ ꯄꯨꯡ ꯌꯦꯡꯂꯨꯕꯗ ꯑꯍꯤꯡꯒꯤ ꯄꯨꯡ 12 ꯆꯞ ꯆꯥꯅ ꯇꯥꯔꯝꯂꯦ꯫ ꯊꯥꯕꯜꯗꯨ ꯐꯃꯨꯡꯗꯒꯤ ꯀꯨꯝꯊꯔꯒ ꯕꯦꯅꯥꯎꯕꯤꯕꯨ ꯊꯤꯕ ꯊꯣꯔꯛꯈꯤ꯫ ꯃꯍꯥꯛꯅ ꯑꯁꯨꯝꯅ ꯊꯣꯔꯛꯄꯗ ꯌꯨꯝ ꯑꯗꯨꯒꯤ ꯃꯅꯤꯡꯊꯣꯡ ꯑꯗꯨ ꯍꯥꯡꯂꯒ ꯂꯩꯔꯝꯈꯤ꯫ ꯃꯗꯨꯗ ꯊꯥꯕꯜꯗꯨ ꯃꯅꯤꯡꯊꯣꯡ ꯑꯗꯣꯝꯗ ꯄꯔꯞ ꯄꯔꯞ ꯊꯣꯔꯛꯏ꯫ ꯇꯥꯟꯖꯥ ꯑꯗꯨꯗ ꯅꯣꯡꯁꯨ ꯀꯟꯅ ꯀꯟꯅ ꯇꯥꯔꯤ꯫ ꯊꯥꯕꯜꯅ ꯃꯅꯤꯡꯊꯣꯡ ꯑꯗꯨꯗ ꯊꯣꯔꯛꯄꯗ ꯕꯦꯅꯥꯎꯕꯤꯗꯨ ꯅꯣꯡꯅ ꯄꯨꯡꯆꯣꯠ ꯆꯣꯠꯂꯒ ꯊꯥꯕꯜ ꯍꯣꯏꯒꯤ ꯃꯅꯤꯡꯗ ꯍꯧꯕ ꯅꯣꯕꯥꯞ ꯄꯥꯝꯕꯤ ꯑꯃꯒꯤ ꯃꯈꯣꯡꯗ ꯐꯝꯂꯒ ꯀꯔꯤꯒꯨꯝꯕ ꯑꯃ ꯆꯥꯔꯒ ꯂꯩꯔꯝꯃꯤ꯫ ꯃꯗꯨꯗ ꯊꯥꯕꯜꯅ ꯄꯔꯞ ꯄꯔꯞ ꯆꯪꯁꯤꯜꯂꯒ, "ꯕꯦꯅꯥꯎꯕꯤ, ꯅꯪꯗꯤ ꯑꯗꯨꯗ ꯀꯩꯗꯧꯔꯤꯅꯣ?" ꯍꯥꯏꯅ ꯍꯪꯂꯨꯕꯗ ꯕꯦꯅꯥꯎꯕꯤꯗꯨ ꯃꯌꯥꯗ ꯏ ꯄꯨꯡꯆꯣꯠ ꯆꯣꯠꯂꯒ ꯏꯍꯤ ꯍꯤꯒꯠꯂꯒ ꯌꯦꯡꯉꯛꯏ꯫ ꯃꯗꯨ ꯎꯕꯗ ꯊꯥꯕꯜꯗꯨ ꯈꯪꯄ꯭ꯔꯦꯛ ꯈꯪꯉꯤ, ꯑꯗꯨꯒ "ꯀꯩꯅꯣ ꯅꯪꯅ ꯇꯧꯔꯤꯁꯤꯕꯣ?" ꯍꯥꯏꯗꯨꯅ ꯄꯔꯞ ꯄꯔꯞ ꯆꯦꯟꯁꯤꯜꯂꯤ꯫ ꯃꯗꯨꯗ ꯕꯦꯅꯥꯎꯕꯤꯅ ꯊꯥꯕꯜ ꯍꯣꯏꯒꯤ ꯂꯣꯏꯖꯕ ꯌꯦꯟꯁꯤꯡ ꯑꯗꯨꯗꯒꯤ ꯑꯃ ꯐꯥꯔꯒ ꯍꯤꯡꯅ ꯍꯤꯡꯅ ꯆꯥꯕ ꯑꯣꯏꯔꯝꯈꯤ꯫ ꯃꯗꯨꯗ ꯊꯥꯕꯜꯅ, "ꯕꯦꯅꯥꯎꯕꯤ, ꯀꯩꯅꯣ ꯅꯪꯅ ꯇꯧꯔꯤꯁꯤꯕꯣ? ꯍꯥ? ꯌꯦꯟꯕꯨ ꯁꯨꯃꯥꯏꯅ ꯀꯅꯥꯅ ꯆꯥꯅꯒꯦ? ꯁꯦ, ꯊꯝꯃꯨꯁꯦ꯫ ꯂꯥꯛꯑꯣ, ꯏꯃꯨꯡꯗ ꯆꯪꯉꯁꯤ ꯂꯥꯛꯑꯣ꯫" ꯑꯁꯨꯝꯅ ꯍꯥꯏꯔꯨꯕꯗ ꯕꯦꯅꯥꯎꯕꯤꯅ, "ꯑꯩꯗꯤ ꯆꯥꯛ ꯂꯥꯝꯕꯒꯤ ꯆꯥꯕꯅꯤ, ꯁꯤꯕꯨ ꯀꯩꯗꯧꯔꯒꯦ?" ꯑꯁꯨꯝꯅ ꯍꯪꯂꯛꯄ ꯑꯗꯨꯗ ꯊꯥꯕꯜꯅ, "ꯍꯣꯏꯁꯦ, ꯍꯣꯏꯁꯦ, ꯐꯔꯦꯁꯦ, ꯏꯃꯨꯡꯗ ꯆꯪꯉꯁꯤ꯫" ꯑꯁꯨꯝꯅ ꯕꯦꯅꯥꯎꯕꯤꯕꯨ ꯊꯦꯝꯗꯨꯅ ꯏꯃꯨꯡꯗ ꯄꯨꯁꯤꯜꯂꯛꯏ꯫ ꯃꯈꯣꯏ ꯑꯅꯤꯅ ꯏꯃꯨꯡꯂꯣꯝꯗ ꯆꯪꯉꯛꯄꯗ ꯌꯨꯝ ꯑꯗꯨꯒꯤ ꯃꯤ ꯂꯣꯏꯅꯃꯛ ꯂꯦꯞꯄꯒ ꯂꯩꯔꯝꯃꯤ꯫ ꯑꯗꯨꯕꯨ ꯋꯥ ꯑꯃꯠꯇ ꯍꯥꯏꯅꯗꯦ꯫ ꯕꯦꯅꯥꯎꯕꯤꯗꯨ ꯊꯥꯕꯜꯒꯤ ꯃꯃꯥꯅ ꯃꯥꯒꯤ ꯑꯆꯣꯠꯄ ꯐꯤ ꯑꯗꯨ ꯍꯣꯡꯗꯣꯛꯄꯤꯔꯒ ꯃꯥꯒꯤ ꯐꯃꯨꯡꯗ ꯅꯤꯡꯊꯤꯖꯅ ꯇꯨꯝꯍꯟꯈꯤ꯫ ꯑꯗꯨꯒ ꯃꯈꯣꯏ ꯋꯥ ꯇꯥꯅꯔꯛꯏ꯫ ꯃꯇꯝ ꯑꯗꯨꯗ ꯊꯥꯕꯜꯒꯤ ꯃꯄꯥꯅ ꯊꯥꯕꯜꯗ, "ꯏꯕꯨꯡꯉꯣ, ꯀꯔꯤꯅꯣ ꯉꯁꯤ ꯇꯧꯔꯝꯂꯤꯕꯁꯤꯕꯣ?" ꯍꯥꯏꯅ ꯍꯪꯉꯤ꯫ ꯃꯗꯨꯗ ꯊꯥꯕꯜꯅ, "ꯑꯩꯗꯤ ꯈꯪꯍꯧꯗ꯭ꯔꯦ ꯄꯥꯕꯨꯡ" ꯍꯥꯏꯅ ꯈꯨꯝꯈꯤ꯫ ꯃꯗꯨꯗ ꯊꯥꯕꯜꯒꯤ ꯃꯃꯥꯅ, "ꯀꯔꯤ ꯈꯪꯗ꯭ꯔꯤꯕ? ꯍꯥ? ꯅꯪꯅ ꯅꯨꯄꯤ ꯃꯆꯥ ꯑꯁꯤ ꯂꯩꯋꯥ ꯇꯧꯔꯒ ꯐꯥꯕꯗꯒꯤ ꯅꯠꯇ꯭ꯔꯣ ꯂꯩꯋꯥꯗꯨꯅ ꯅꯝꯗꯅ ꯃꯥꯕꯨ ꯉꯥꯎꯍꯜꯂꯤꯕꯁꯦ?" "ꯏꯃꯥ, ꯇꯞꯅ ꯍꯥꯏꯕꯤꯌꯨꯕ, ꯃꯤ ꯇꯥꯅꯤ꯫" "ꯀꯔꯤꯒꯤ ꯇꯥꯕ? ꯍꯥ? ꯑꯗꯨꯒꯨꯝꯕ ꯊꯕꯛꯇꯨꯕꯨ ꯀꯅꯥꯅ ꯏꯟꯁꯤꯟꯗꯨꯅ ꯇꯧꯔꯨꯔꯤꯕꯅꯣ ꯍꯥꯏꯕ?" "ꯃꯃꯥ, ꯑꯃꯨꯛꯇ ꯉꯥꯏꯈꯣ꯫ ꯊꯥꯕꯜ, ꯏꯄꯥ ꯋꯥ ꯍꯥꯏꯒꯦꯁꯦ꯫ ꯅꯃꯥꯅ ꯍꯥꯏꯔꯤꯕꯁꯤꯕꯨ ꯆꯨꯝꯕ꯭ꯔꯣ?" "ꯄꯥꯕꯨꯡ꯫" "ꯍꯥꯏꯌꯨꯅꯦ, ꯍꯥꯏꯌꯨꯅꯦ, ꯑꯁꯦꯡꯕꯗꯣ ꯍꯥꯏꯌꯨꯅꯦ꯫ ꯍꯧꯖꯤꯛꯇꯤ ꯊꯕꯛꯁꯤ ꯑꯔꯥꯏꯕ ꯑꯣꯏꯗ꯭ꯔꯕꯅꯤꯅꯦ꯫" "ꯍꯣꯏ ꯄꯥꯕꯨꯡ, ꯑꯩꯅ ꯂꯩꯋꯥ ꯑꯃ ꯁꯤꯖꯤꯟꯅꯔꯨꯔꯦ꯫" "ꯑꯗꯨꯗꯤ ꯂꯩꯋꯥꯗꯨ ꯁꯠꯇꯕ ꯌꯥꯔꯣꯏꯗꯧꯔꯤꯅꯦ꯫ ꯑꯩꯒꯤ ꯏꯃꯥꯟꯅꯕ ꯑꯃ ꯂꯩ, ꯃꯉꯣꯟꯗ ꯑꯃꯨꯛꯇꯪ ꯍꯪꯒꯦ ꯑꯩ꯫ ꯊꯥꯕꯜ, ꯅꯪꯁꯤ ꯃꯊꯣꯡꯗꯤ ꯆꯥꯗꯦꯅꯦ ꯍꯥ?" "ꯄꯥꯕꯨꯡ, ꯁꯨꯝ ꯊꯤꯉꯥꯎ ꯂꯤꯉꯥꯎ꯫" "ꯑꯗꯣ ꯄꯥꯕꯨꯡ, ꯂꯥꯡꯉꯊꯦꯟꯗ ꯑꯃꯥꯏꯕ ꯗꯦꯕꯥꯅꯟꯗ ꯀꯧꯕ ꯑꯃ ꯂꯩꯌꯦꯅ ꯍꯥꯏ꯫ ꯃꯥꯒ ꯑꯃꯨꯛꯇꯪ ꯎꯅꯔꯨꯈꯤꯒꯦ꯫ ꯃꯥꯗꯤ ꯃꯁꯤꯒꯤ ꯃꯔꯝꯗ ꯈꯪꯉꯦꯅ ꯍꯥꯏ꯫" "ꯑꯣ, ꯐꯔꯦ, ꯐꯔꯦ, ꯐꯔꯦ꯫ ꯃꯗꯨꯗ ꯍꯥꯟꯅ ꯍꯪꯂꯣ, ꯑꯗꯨꯒ ꯉꯝꯗ꯭ꯔꯒꯅ ꯑꯩꯒꯤ ꯏꯃꯥꯟꯅꯕ ꯑꯃ ꯂꯩ, ꯃꯉꯣꯟꯗ ꯇꯥꯟꯅꯕ ꯍꯥꯏꯗꯨꯅꯤ꯫ ꯅꯥꯇꯩ ꯆꯥꯕ ꯊꯕꯛꯇꯤ ꯅꯠꯇꯦꯅꯦ ꯃꯁꯦ ꯀꯣ, ꯊꯥꯕꯜ꯫" ꯑꯁꯨꯝꯅ ꯃꯈꯣꯏ ꯋꯥ ꯇꯥꯟꯅꯔꯕ ꯃꯇꯨꯡ ꯃꯥꯒꯤ ꯃꯥꯒꯤ ꯀꯥꯗ ꯇꯨꯝꯕ ꯆꯪꯂꯛꯈꯤ꯫ ꯊꯥꯕꯜꯁꯨ ꯃꯥꯒꯤ ꯀꯥꯗ ꯇꯨꯝꯕ ꯆꯪꯉꯛꯏ꯫ ꯃꯇꯝ ꯑꯗꯨꯗ ꯕꯦꯅꯥꯎꯕꯤꯅ, "ꯀꯥꯏꯗ ꯆꯠꯂꯨꯏꯅꯣ ꯑꯗꯨ ꯌꯥꯝꯅ ꯀꯨꯏꯔꯛꯏꯗꯨꯕꯣ?" ꯍꯥꯏꯅ ꯍꯪꯉꯤ꯫ ꯃꯗꯨꯗ ꯊꯥꯕꯜꯅ, "ꯈꯣꯡ ꯍꯥꯝꯃꯨꯕꯅꯤꯗ" ꯍꯥꯏꯅ ꯈꯨꯝꯈꯤ꯫ ꯃꯁꯤꯗꯒꯤ ꯃꯈꯣꯏ ꯇꯨꯝꯅꯈꯤ꯫ ꯑꯁꯨꯝꯅ ꯃꯇꯝ ꯑꯗꯨ ꯍꯧꯈ꯭ꯔꯦ꯫ ꯅꯣꯡꯁꯨ ꯃꯄꯨꯡ ꯐꯥꯅ ꯉꯥꯜꯂꯦ꯫ ꯃꯇꯝ ꯑꯗꯨꯗ ꯕꯦꯅꯥꯎꯕꯤꯗꯨ ꯌꯥꯝꯅ ꯄꯥꯈꯠ ꯄꯥꯈꯠꯅ ꯊꯥꯕꯜꯒꯤ ꯃꯅꯥꯛꯇ ꯆꯦꯟꯁꯤꯜꯂꯛꯏ꯫ ꯑꯗꯨꯒ, "ꯇꯥꯃꯣ, "ꯇꯥꯃꯣ, ꯑꯩꯈꯣꯏꯒꯤ ꯃꯅꯤꯡꯗ ꯂꯣꯏꯕ ꯌꯦꯟꯁꯤꯡꯗꯣ ꯑꯗꯨꯗꯒꯤ ꯑꯃ ꯁꯥꯅ ꯆꯥꯔꯒ ꯁꯤꯔꯝꯃꯤ꯫ ꯀꯃꯥꯏ ꯇꯧꯔꯤꯖꯥꯠꯅꯣ?" ꯑꯁꯨꯝꯅ ꯌꯥꯝꯅ ꯄꯥꯈꯠ ꯄꯥꯈꯠꯅ ꯄꯥꯎ ꯇꯝꯂꯛꯄ ꯑꯗꯨꯗ ꯊꯥꯕꯜꯅ, "ꯍꯦꯔꯥ, ꯀꯩꯁꯨ ꯑꯣꯏꯔꯝꯃꯣꯏ꯫ ꯍꯨꯏꯅ ꯀꯩꯅ ꯑꯣꯏꯔꯝꯅꯤ꯫ ꯆꯠꯂꯣ, ꯆꯠꯂꯣ, ꯅꯪꯒꯤ ꯊꯕꯛꯇꯣ ꯇꯧꯖꯔꯨꯔꯣ꯫ ꯑꯩ ꯌꯦꯡꯉꯨꯔꯒꯦ꯫" ꯑꯁꯨꯝꯅ ꯍꯥꯏꯗꯨꯅ ꯐꯃꯨꯡꯗꯒꯤ ꯍꯧꯒꯠꯂꯛꯂꯦ꯫ ꯑꯗꯨꯒ ꯕꯦꯅꯥꯎꯕꯤꯅ ꯍꯥꯏꯔꯤꯕ ꯌꯦꯟ ꯑꯗꯨ ꯌꯦꯡꯉꯤ꯫ ꯌꯦꯟ ꯑꯗꯨ ꯎꯕꯗ ꯊꯥꯕꯜꯗꯤ ꯉꯔꯥꯡ ꯕꯦꯅꯥꯎꯕꯤꯅ ꯇꯧꯈꯤꯕꯁꯤꯡ ꯑꯗꯨ ꯃꯃꯤꯠꯇ ꯁꯪ ꯁꯪ ꯎꯈꯤ꯫ ꯃꯁꯤꯗꯒꯤ ꯃꯍꯥꯛꯅ ꯑꯁꯤꯕ ꯌꯦꯟ ꯑꯗꯨ ꯃꯐꯝ ꯆꯥꯕ ꯑꯃꯗ ꯐꯨꯝꯖꯤꯜꯂꯝꯂꯒ ꯃꯍꯥꯛ ꯃꯁꯥ ꯃꯎ ꯁꯦꯡꯗꯣꯛꯂꯒ ꯑꯃꯥꯏꯕ ꯗꯦꯕꯥꯅꯟꯗꯒꯤ ꯃꯅꯥꯛꯇ ꯆꯠꯅꯕꯒꯤ ꯁꯦꯝ ꯁꯥꯔꯤ꯫ ꯇꯥꯟꯖꯥ ꯑꯗꯨꯗ ꯕꯦꯅꯥꯎꯕꯤꯅ "ꯀꯥꯏꯗ ꯆꯠꯇꯣꯏꯅꯣ?" ꯍꯥꯏꯅ ꯍꯪꯉꯤ꯫ ꯃꯗꯨꯗ ꯊꯥꯕꯜꯅ, "ꯅꯪꯅ ꯀꯔꯤ ꯀꯔꯤꯅꯣ ꯍꯥꯏꯕꯗꯨꯗ ꯑꯃꯥꯏꯕ ꯑꯃ ꯌꯦꯡꯒꯦꯅ ꯇꯧꯔꯤꯕꯅꯤ" ꯍꯥꯏꯅ ꯈꯨꯝꯈꯤ꯫ ꯋꯥꯐꯝ ꯑꯗꯨ ꯇꯥꯕꯗ ꯕꯦꯅꯥꯎꯕꯤꯅ ꯌꯥꯝꯅ ꯍꯔꯥꯎꯅ, "ꯑꯦ, ꯑꯗꯨꯗꯤ ꯌꯥꯝꯅ ꯐꯔꯦꯗ꯫ ꯉꯔꯥꯡ ꯅꯨꯡꯗꯥꯡꯁꯨꯅꯦ, ꯃꯅꯤꯡꯊꯣꯡꯗ ꯆꯥꯛ ꯆꯥꯒꯦ, ꯆꯥꯛ ꯆꯥꯒꯦ ꯍꯥꯏꯗꯅ ꯅꯨꯄꯤ ꯑꯃꯅ ꯀꯧꯔꯛꯑꯝꯃꯤ꯫" ꯑꯁꯨꯝꯅ ꯍꯥꯏꯔꯛꯄꯗ ꯊꯥꯕꯜꯅ, "ꯐꯔꯦ, ꯐꯔꯦ, ꯑꯗꯨꯗꯤ ꯑꯩ ꯆꯠꯂꯨꯈꯤꯒꯦ꯫ ꯍꯥꯏ, ꯍꯥꯏ, ꯅꯤꯡꯊꯤꯖꯅ ꯂꯩꯔꯝꯃꯨꯀꯣ꯫" ꯑꯁꯨꯝꯅ ꯍꯥꯏꯅꯗꯨꯅ ꯊꯥꯕꯜꯗꯨ ꯑꯃꯥꯏꯕ ꯗꯦꯕꯥꯅꯟꯗꯒꯤ ꯃꯅꯥꯛꯇ ꯂꯥꯛꯈꯤ꯫ ꯌꯥꯝꯅ ꯏꯋꯥ ꯋꯥꯗꯅ ꯐꯪꯈꯤ꯫ ꯑꯃꯥꯏꯕ ꯗꯦꯕꯥꯅꯟꯗ ꯂꯝꯗꯝ ꯑꯗꯨꯗ ꯃꯃꯤꯡ ꯆꯠꯄ ꯑꯃꯥꯏꯕ ꯑꯃ ꯑꯣꯏꯔꯝꯕꯅ ꯌꯥꯝꯅ ꯀꯨꯏꯅ ꯊꯤꯅꯈꯤꯗꯦ꯫ ꯃꯁꯤꯗꯒꯤ ꯊꯥꯕꯜꯅ ꯗꯦꯕꯥꯅꯟꯗꯒ ꯎꯅꯔꯒ ꯃꯉꯣꯟꯗ ꯊꯣꯛꯈꯤꯕ ꯊꯧꯗꯣꯛꯁꯤꯡ ꯑꯃꯗꯤ ꯃꯍꯥꯛꯅ ꯕꯦꯅꯥꯎꯕꯤꯕꯨ ꯐꯥꯅꯅꯕ ꯂꯩꯋꯥ ꯇꯧꯔꯨꯕꯒꯤ ꯋꯥꯔꯤ ꯑꯗꯨ ꯂꯤꯈꯤ꯫ ꯃꯇꯝ ꯑꯗꯨꯗ ꯑꯃꯥꯏꯕ ꯗꯦꯕꯥꯅꯟꯗꯅ ꯃꯃꯤꯠ ꯎꯏꯁꯤꯟꯗꯨꯅ ꯂꯩꯋꯥ ꯈꯔ ꯁꯣꯜꯂꯤ, ꯑꯗꯨꯒ ꯍꯥꯏꯔꯛꯏ, "ꯏꯕꯨꯡꯉꯣ, ꯅꯪꯅ ꯁꯤꯖꯤꯟꯅꯔꯨꯔꯤꯕ ꯂꯥꯏꯔꯤ ꯑꯗꯨꯅ ꯅꯪꯒꯤ ꯅꯨꯄꯤ ꯑꯁꯤ ꯇꯠꯇꯅ ꯀꯧꯔꯤ, ꯑꯗꯨꯒ ꯃꯍꯥꯛꯅ ꯅꯪꯒꯤ ꯅꯨꯄꯤ ꯑꯁꯤꯕꯨ ꯐꯥꯕ ꯍꯧꯔꯦ꯫ ꯀꯔꯤꯒꯨꯝꯕ ꯃꯥꯅ ꯃꯄꯨꯡ ꯐꯥꯅ ꯐꯥꯖꯤꯟꯈ꯭ꯔꯕꯗꯤ ꯅꯪꯒꯤ ꯅꯨꯄꯤ ꯑꯁꯤ ꯑꯉꯥꯎꯕꯤ ꯍꯤꯡꯆꯥꯕꯤ ꯑꯃ ꯑꯣꯟꯈ꯭ꯔꯅꯤ꯫ ꯃꯁꯤꯒꯤ ꯃꯔꯝꯗꯤ ꯅꯪꯅ ꯂꯥꯏꯔꯤ ꯑꯗꯨꯒꯤ ꯃꯇꯦꯡꯗꯤ ꯂꯧꯔꯒ ꯂꯥꯏꯔꯤ ꯑꯗꯨꯒꯤ ꯆꯥꯛꯊꯥꯛꯇꯤ ꯍꯨꯟꯗ꯭ꯔꯦ꯫ ꯑꯗꯨꯅꯅꯤ꯫ ꯃꯔꯝ ꯑꯁꯤꯅ ꯂꯥꯏꯔꯤ ꯑꯗꯨꯅ ꯅꯪꯒꯤ ꯅꯨꯄꯤ ꯑꯗ ꯆꯣꯡꯁꯤꯜꯂꯒ ꯐꯠꯇ ꯐꯠꯇꯕ ꯆꯥꯍꯩꯗꯕ ꯆꯤꯟꯖꯥꯛ ꯆꯥꯕ ꯍꯧꯔꯛꯂꯤꯕꯅꯤ ꯑꯁꯤ꯫ ꯑꯗꯨꯅ ꯑꯊꯨꯕ ꯃꯇꯝꯗ ꯂꯥꯏ ꯑꯃꯨꯛꯇꯪ ꯈꯣꯏꯔꯝꯁꯤ, ꯅꯠꯇ꯭ꯔꯕꯗꯤ ꯃꯍꯥꯛ ꯁꯣꯏꯗꯅ ꯑꯉꯥꯎꯕꯤ ꯍꯥꯏꯕꯗꯨ ꯑꯣꯟꯈ꯭ꯔꯅꯤ, ꯑꯗꯨꯒ ꯑꯊꯨꯕꯗ ꯁꯤꯔꯒꯅꯤꯀꯣ꯫" ꯋꯥꯐꯝ ꯑꯗꯨ ꯇꯥꯕꯗ ꯊꯥꯕꯜꯗꯨ ꯄꯥꯈꯠꯄ ꯑꯁꯨꯝ ꯑꯁꯨꯝ ꯍꯦꯟꯒꯠꯂꯛꯏ꯫ ꯃꯗꯨꯗ ꯃꯍꯥꯛꯅ, "ꯑꯣꯖꯥ, ꯑꯣꯖꯥ ꯃꯥꯏꯕꯅ ꯑꯃꯨꯛꯇꯪ ꯀꯟꯕꯤꯌꯨ꯫ ꯂꯥꯏꯗꯣ ꯑꯊꯨꯕꯗ ꯈꯣꯏꯔꯝꯁꯤ꯫ ꯉꯁꯤ ꯑꯣꯏꯔꯁꯨ ꯈꯣꯏꯔꯝꯃꯁꯤ ꯑꯣꯖꯥ꯫" ꯑꯁꯨꯝꯅ ꯍꯥꯏꯔꯨꯕꯗ ꯑꯃꯥꯏꯕ ꯑꯗꯨꯅ, "ꯉꯁꯤꯗꯤ ꯌꯥꯔꯣꯏ, ꯑꯩ ꯄꯣꯠ ꯆꯩ ꯈꯔ ꯆꯪꯒꯅꯤ꯫ ꯃꯗꯨꯒꯤ ꯄꯣꯠꯂꯝꯁꯤꯡ ꯑꯗꯨ ꯑꯩ ꯂꯥꯡꯂꯝꯃꯒꯦ꯫ ꯍꯌꯦꯡ ꯑꯌꯨꯛꯇꯣ ꯅꯪ ꯑꯩꯕꯨ ꯂꯧꯕ ꯂꯥꯛꯎꯀꯣ꯫" ꯑꯁꯨꯝꯅ ꯍꯥꯏꯅꯕꯗꯒꯤ ꯊꯥꯕꯜꯗꯨ ꯃꯥꯒꯤ ꯃꯌꯨꯝꯗ ꯂꯥꯛꯂꯦ꯫ ꯃꯇꯝ ꯑꯗꯨꯗ ꯕꯦꯅꯥꯎꯕꯤ ꯑꯃꯗꯤ ꯊꯥꯕꯜꯒꯤ ꯃꯃꯥ ꯃꯄꯥꯅ ꯑꯃꯥꯏꯕ ꯎꯅꯔꯛꯂꯕ꯭ꯔꯥ ꯍꯥꯏꯅ ꯍꯪꯈꯤ꯫ ꯃꯗꯨꯗ ꯊꯥꯕꯜꯅ, "ꯎꯅꯔꯦ, ꯍꯌꯦꯡ ꯂꯥꯏ ꯑꯃ ꯈꯣꯏꯔꯝꯃꯒ ꯐꯔꯅꯤ ꯍꯥꯏꯔꯛꯏ" ꯍꯥꯏꯅ ꯇꯝꯈꯤ꯫ ꯃꯁꯤꯒꯤ ꯃꯇꯨꯡ ꯃꯇꯝ ꯑꯗꯨ ꯍꯧꯈ꯭ꯔꯦ꯫ ꯅꯨꯃꯤꯠ ꯑꯗꯨꯒꯤ ꯑꯍꯤꯡꯗꯨ ꯃꯍꯧꯁꯥꯒ ꯃꯥꯟꯅꯗꯕ ꯁꯞꯇ ꯑꯃ ꯇꯧꯔꯛꯈꯤ꯫ ꯕꯦꯅꯥꯎꯕꯤꯗꯨ ꯃꯥꯒꯤ ꯐꯃꯨꯡꯗ ꯀꯟꯅ ꯀꯟꯅ ꯆꯣꯡꯕ ꯍꯧꯔꯛꯏ꯫ ꯃꯗꯨꯗ ꯊꯥꯕꯜꯅ ꯕꯦꯅꯥꯎꯕꯤꯕꯨ ꯀꯩꯗꯧꯔꯒꯦ ꯍꯥꯏꯗꯨꯅ ꯈꯥꯝꯅꯅꯕ ꯀꯟꯅ ꯍꯣꯠꯅꯈꯤ꯫ ꯃꯗꯨꯗ ꯕꯦꯅꯥꯎꯕꯤꯅ ꯀꯟꯅ ꯅꯣꯛꯂꯒ, "ꯕꯦꯅꯥꯎꯕꯤꯁꯦ ꯄꯨꯈ꯭ꯔꯒꯦ, ꯃꯥꯁꯦ ꯂꯩꯃꯤꯟꯅꯕ ꯌꯥꯝꯅ ꯅꯨꯡꯉꯥꯏ, ꯑꯩꯅ ꯍꯥꯏꯔꯤ ꯃꯈꯩ ꯏꯜꯂꯤ" ꯍꯥꯏꯗꯨꯅ ꯀꯟꯅ ꯀꯟꯅ ꯅꯣꯛꯂꯛꯏ꯫ ꯑꯗꯨꯝꯅ ꯇꯧꯔꯛꯄ ꯑꯗꯨꯗ ꯊꯥꯕꯜꯒꯤ ꯃꯃꯥ ꯃꯄꯥ ꯑꯃꯗꯤ ꯌꯨꯝꯒꯤ ꯃꯤ ꯃꯊꯪ ꯃꯊꯪ ꯆꯦꯟꯁꯤꯜꯂꯛꯇꯨꯅ ꯕꯦꯅꯥꯎꯕꯤꯕꯨ ꯐꯥꯔꯝꯃꯤ꯫ ꯃꯇꯝ ꯑꯗꯨꯗ ꯕꯦꯅꯥꯎꯕꯤꯒꯤ ꯃꯉꯛ ꯑꯗꯨ ꯃꯁꯥ ꯃꯇꯣꯝꯇ ꯃꯅꯤꯡꯂꯣꯝꯗ ꯑꯁꯨꯝ ꯑꯁꯨꯝ ꯂꯩꯕ ꯍꯧꯔꯛꯏ꯫ ꯑꯗꯨꯝꯅ ꯇꯧꯔꯛꯄ ꯑꯗꯨꯗ ꯊꯥꯕꯜꯅ ꯕꯦꯅꯥꯎꯕꯤꯒꯤ ꯃꯀꯣꯛ ꯑꯗꯨ ꯀꯟꯅ ꯐꯥꯔꯝꯃꯤ, ꯑꯗꯨꯕꯨ ꯉꯝꯂꯝꯗꯦ꯫ ꯃꯁꯤꯗꯒꯤ ꯊꯥꯕꯜꯒꯤ ꯃꯅꯥꯎꯅꯨꯄꯥ ꯑꯗꯨꯁꯨ ꯆꯦꯟꯁꯤꯜꯂꯛꯇꯨꯅ ꯐꯥꯔꯝꯃꯤ꯫ ꯃꯁꯤꯗꯒꯤ ꯕꯦꯅꯥꯎꯕꯤꯒꯤ ꯃꯀꯣꯛ ꯑꯗꯨ ꯂꯩꯕ ꯂꯦꯞꯈ꯭ꯔꯦ꯫ ꯇꯥꯟꯖꯥ ꯑꯗꯨꯗ ꯌꯨꯝ ꯑꯗꯨꯒꯤ ꯂꯥꯏꯔꯤꯛ ꯊꯝꯐꯝ ꯀꯥ ꯑꯗꯨꯗ ꯑꯀꯟꯕ ꯑꯍꯧꯕ ꯃꯈꯣꯜ ꯑꯃ ꯇꯥꯈꯤ꯫ ꯃꯗꯨꯗ ꯊꯥꯕꯜꯒꯤ ꯃꯄꯥꯅ ꯆꯦꯟꯁꯤꯟꯗꯨꯅ ꯌꯦꯡꯕꯗ ꯂꯥꯏꯙꯤ ꯑꯃ ꯂꯥꯏꯔꯤꯛ ꯍꯥꯞꯄ ꯇꯔꯪ ꯑꯗꯨꯒꯤ ꯃꯊꯛꯇ ꯐꯝꯂꯒ ꯂꯩꯔꯝꯃꯤ꯫ ꯃꯗꯨ ꯎꯕꯗ ꯊꯥꯕꯜꯒꯤ ꯃꯄꯥꯅ ꯄ꯭ꯔꯞ ꯄ꯭ꯔꯞ ꯆꯪꯁꯤꯜꯂꯒ ꯂꯥꯏꯙꯤ ꯑꯗꯨ ꯄꯥꯏꯒꯦ ꯇꯧꯔꯨꯕꯗ ꯂꯥꯏꯙꯤ ꯑꯗꯨꯅ ꯆꯣꯡꯈꯠꯂꯛꯂꯒ ꯊꯥꯕꯜꯒꯤ ꯃꯄꯥꯒꯤ ꯃꯊꯕꯥꯛꯇ ꯀꯥꯎꯔꯝꯃꯤ, ꯑꯗꯨꯒ ꯀꯟꯅ ꯆꯦꯟꯈ꯭ꯔꯦ꯫ ꯆꯩꯅꯥ ꯑꯗꯨꯅ ꯊꯥꯕꯜꯒꯤ ꯃꯄꯥ ꯑꯗꯨ ꯀꯟꯅ ꯂꯥꯎꯈꯤ ꯑꯃꯗꯤ ꯃꯌꯥꯗꯒꯤ ꯏꯁꯨ ꯑꯣꯈꯤ꯫ ꯃꯍꯥꯛꯅ ꯑꯁꯨꯝꯅ ꯂꯥꯎꯔꯛꯄ ꯑꯗꯨꯗ ꯊꯥꯕꯜꯒꯤ ꯃꯅꯥꯎꯅꯨꯄꯥ ꯑꯗꯨ ꯆꯦꯟꯁꯤꯜꯂꯛꯇꯨꯅ, "ꯀꯃꯥꯏꯅ ꯇꯧꯔꯤꯅꯣ ꯄꯥꯕꯨꯡ?" ꯍꯥꯏꯅ ꯍꯪꯈꯤ꯫ ꯃꯗꯨꯗ ꯊꯥꯕꯜꯒꯤ ꯃꯄꯥꯅ ꯋꯥꯐꯝ ꯄꯨꯝꯅꯃꯛ ꯇꯝꯂꯕ ꯃꯇꯨꯡ ꯊꯥꯕꯜꯒꯤ ꯃꯅꯥꯎꯅꯨꯄꯥꯅ ꯁꯧꯔꯒ ꯀꯥ ꯑꯗꯨꯗꯒꯤ ꯊꯣꯔꯛꯂꯦ, ꯑꯗꯨꯒ ꯐꯃꯨꯡꯗ ꯊꯥꯡꯖꯤꯟꯗꯨꯅ ꯍꯤꯞꯍꯜꯂꯤ꯫ ꯁꯣꯝꯗꯅ ꯕꯦꯅꯥꯎꯕꯤꯗꯨ ꯑꯁꯤꯕꯒꯨꯝ ꯇꯨꯝꯗꯨꯅ ꯂꯩꯔꯝꯕꯗꯒꯤ ꯃꯍꯥꯛ ꯃꯃꯤꯠꯇꯨ ꯃꯨꯁꯤꯟ ꯃꯨꯅ ꯄꯥꯡꯊꯣꯔꯛꯏ꯫ ꯑꯗꯨꯒ "ꯆꯥꯛ ꯂꯥꯝꯃꯤ, ꯃꯤ ꯃꯀꯣꯛ ꯆꯥꯒꯦ, ꯃꯤ ꯃꯈꯨꯠ ꯆꯥꯒꯦ" ꯍꯥꯏꯅ ꯀꯣꯏꯂꯥꯎ ꯂꯥꯎꯔꯛꯏ꯫ ꯑꯗꯨꯒ ꯃꯍꯥꯛ ꯃꯁꯥꯒꯤ ꯃꯈꯨꯠ ꯑꯗꯨ ꯃꯌꯥꯅ ꯆꯤꯛꯄ ꯍꯧꯔꯛꯏ꯫ ꯃꯗꯨꯗ ꯊꯥꯕꯜꯅ ꯀꯟꯅ ꯐꯥꯈꯤ꯫ ꯑꯁꯨꯝꯅ ꯐꯥꯔꯨꯕꯗ ꯊꯥꯕꯜꯗ ꯑꯣꯟꯁꯤꯜꯂꯛꯇꯨꯅ ꯃꯥꯒꯤ ꯃꯃꯥꯏꯗ ꯆꯤꯛꯅꯅꯕ ꯍꯣꯠꯅꯔꯛꯏ꯫ ꯃꯗꯨꯗ ꯃꯌꯥꯝ ꯆꯪꯗꯨꯅ ꯃꯍꯥꯛꯄꯨ ꯐꯥꯈꯤ꯫ ꯑꯗꯨꯒ ꯀꯥꯡꯊꯣꯟꯗ ꯄꯨꯜꯂꯒ ꯊꯝꯈꯤ꯫ ꯑꯁꯨꯝꯅ ꯄꯨꯜꯂꯨꯕꯗꯒꯤ ꯕꯦꯅꯥꯎꯕꯤꯗꯨ ꯀꯟꯅ ꯂꯥꯎꯔꯝꯃꯒ ꯇꯨꯃꯤꯟꯅ ꯑꯃꯨꯛ ꯇꯨꯝꯈ꯭ꯔꯦ꯫ ꯑꯍꯤꯡ ꯑꯗꯨꯃ ꯃꯌꯥꯝꯗꯨ ꯌꯥꯝꯅ ꯋꯥꯅꯈꯤ꯫ ꯀꯅꯥ ꯑꯃꯠꯇ ꯇꯨꯝꯅꯈꯤꯗꯦ꯫ ꯎꯆꯤꯟ ꯅꯥꯆꯤꯟ ꯍꯧꯖꯤꯛ ꯅꯣꯡ ꯉꯥꯐꯨꯝ ꯉꯥꯐꯨꯝ ꯇꯧꯔꯛꯂꯦ꯫ ꯃꯗꯨꯗ ꯊꯥꯕꯜꯅ ꯃꯥꯒꯤ ꯒꯥꯔꯤ ꯑꯗꯨ ꯁ꯭ꯇꯥꯔꯠ ꯇꯧꯗꯨꯅ ꯑꯃꯥꯏꯕ ꯗꯦꯕꯥꯅꯟꯗꯒꯤ ꯃꯅꯥꯛꯇ ꯂꯥꯛꯂꯦ꯫ ꯃꯍꯥꯛꯅ ꯗꯦꯕꯥꯅꯟꯗꯒꯤ ꯃꯅꯥꯛ ꯌꯧꯕꯗ ꯅꯣꯡ ꯐꯖꯅ ꯉꯥꯜꯂꯤ꯫ ꯃꯗꯨꯗ ꯊꯥꯕꯜꯅ ꯉꯔꯥꯡ ꯇꯧꯈꯤꯕꯗꯨ ꯂꯣꯏꯅ ꯇꯝꯈꯤ꯫ ꯃꯗꯨꯗ ꯑꯃꯥꯏꯕ ꯗꯦꯕꯥꯅꯟꯗꯅ, "ꯑꯩ ꯚꯥꯞ ꯇꯥꯔꯦ, ꯍꯧꯖꯤꯛ ꯆꯠꯂꯒ ꯂꯥꯏ ꯈꯣꯏꯔꯝꯃꯁꯤ" ꯍꯥꯏꯗꯨꯅ ꯊꯥꯕꯜꯒ ꯄꯨꯟꯅ ꯊꯥꯕꯜꯒꯤ ꯌꯨꯝꯗ ꯂꯥꯛꯂꯦ꯫ ꯑꯁꯨꯝꯅ ꯂꯥꯛꯄꯅ ꯍꯧꯖꯤꯛ ꯊꯥꯕꯜꯒꯤ ꯃꯌꯨꯝ ꯌꯧꯔꯦ꯫ ꯑꯃꯥꯏꯕ ꯑꯗꯨꯅ ꯊꯥꯕꯜꯒꯤ ꯌꯨꯝ ꯍꯦꯛ ꯌꯧꯕꯒ ꯕꯦꯅꯥꯎꯕꯤꯗꯨ ꯀꯞꯄ ꯍꯧꯔꯛꯏ꯫ ꯃꯁꯤꯗꯒꯤ ꯑꯃꯥꯏꯕ ꯑꯗꯨꯅ ꯕꯦꯅꯥꯎꯕꯤꯒꯤ ꯃꯅꯥꯛꯇ ꯆꯪꯂꯛꯂꯒ ꯂꯥꯏꯋꯥ ꯈꯔ ꯁꯣꯜꯂꯤ꯫ ꯑꯗꯨꯒ ꯊꯥꯕꯜꯗ, "ꯏꯕꯨꯡꯉꯣ, ꯅꯪꯅ ꯊꯝꯃꯤꯕ ꯂꯥꯏꯗꯤ ꯑꯗꯨ ꯄꯨꯊꯣꯔꯛꯎ" ꯍꯥꯏꯅ ꯍꯥꯏꯔꯛꯈꯤ꯫ ꯃꯗꯨꯗ ꯊꯥꯕꯜꯅ, "ꯍꯣꯏ ꯑꯣꯖꯥ ꯃꯥꯏꯕ" ꯍꯥꯏꯗꯨꯅ ꯂꯥꯏꯗꯤ ꯑꯗꯨꯕꯨ ꯊꯝꯈꯤꯕ ꯂꯥꯏꯔꯤꯛꯀꯤ ꯀꯥ ꯑꯗꯨꯗ ꯂꯥꯛꯏ꯫ ꯑꯗꯨꯒ ꯌꯦꯡꯂꯨꯕꯗꯗꯤ ꯂꯥꯏꯗꯤ ꯑꯗꯨ ꯍꯥꯞꯄ ꯇꯔꯪ ꯑꯗꯨ ꯃꯈꯨꯝ ꯍꯥꯡꯂꯒ ꯂꯩꯔꯝꯈꯤ꯫ ꯃꯗꯨ ꯎꯕꯗ ꯊꯥꯕꯜꯗꯨ ꯄ꯭ꯔꯞ ꯄ꯭ꯔꯞ ꯆꯪꯁꯤꯟꯗꯨꯅ ꯌꯦꯡꯉꯤ꯫ ꯃꯗꯨꯗ ꯂꯥꯏꯗꯤ ꯑꯗꯨ ꯌꯥꯎꯔꯝꯗ꯭ꯔꯦ꯫ ꯃꯁꯤꯗꯒꯤ ꯃꯍꯥꯛꯅ ꯑꯃꯥꯏꯕ ꯑꯗꯨꯒꯤ ꯃꯅꯥꯛꯇ ꯄ꯭ꯔꯞ ꯄ꯭ꯔꯞ ꯆꯦꯜꯂꯛꯑꯒ ꯂꯥꯏꯗꯤ ꯑꯗꯨ ꯂꯩꯔꯝꯗ꯭ꯔꯦ ꯍꯥꯏꯅ ꯍꯥꯏꯈꯤ꯫ ꯃꯗꯨꯗ ꯑꯃꯥꯏꯕ ꯑꯗꯨꯅ "ꯑꯩ ꯌꯦꯡꯒꯦ" ꯍꯥꯏꯔꯒ ꯂꯥꯏꯋꯥ ꯑꯃ ꯁꯣꯜꯂꯒ ꯌꯦꯡꯉꯤ꯫ ꯑꯗꯨꯒ ꯍꯥꯏꯔꯛꯏ, "ꯅꯈꯣꯏ ꯄꯥꯕꯨꯡꯒꯤ ꯀꯥꯡꯈꯗ ꯂꯩꯔꯦ, ꯂꯧꯔꯨꯔꯣ꯫" ꯑꯁꯨꯝꯅ ꯍꯥꯏꯕꯗꯒꯤ ꯌꯥꯝꯅ ꯉꯛꯅ ꯊꯥꯕꯜꯗꯨ ꯆꯠꯈꯤ꯫ ꯍꯥꯏꯕꯒ ꯇꯧꯕꯒ ꯂꯩꯔꯝꯈꯤ꯫ ꯃꯁꯤꯗꯒꯤ ꯊꯥꯕꯜꯅ ꯂꯥꯏꯗꯤ ꯑꯗꯨ ꯄꯨꯔꯗꯨꯅ ꯑꯃꯥꯏꯕ ꯑꯗꯨꯗ ꯄꯤꯈꯤ꯫ ꯃꯁꯤꯗꯒꯤ ꯑꯃꯥꯏꯕ ꯑꯗꯨꯅ ꯂꯥꯏ ꯀꯌꯥ ꯂꯦꯞꯇꯅ ꯁꯣꯜꯂꯒ ꯂꯥꯏꯗꯤ ꯑꯗꯨꯗ ꯅꯥꯜꯂꯤ꯫ ꯑꯗꯨꯝꯅ ꯇꯧꯔꯛꯄ ꯑꯗꯨꯗ ꯕꯦꯅꯥꯎꯕꯤꯒꯤ ꯃꯃꯤꯠꯅ ꯃꯨꯁꯤꯟ ꯃꯨꯔꯝꯕ ꯑꯗꯨ ꯇꯞꯅ ꯇꯞꯅ ꯃꯁꯥꯒꯤ ꯃꯐꯝꯗ ꯍꯟꯖꯤꯜꯂꯛꯈꯤ꯫ ꯑꯗꯨꯒ ꯁꯣꯔ ꯊꯕꯦꯠ ꯊꯕꯦꯠ ꯍꯣꯜꯂꯒ ꯃꯍꯥꯛ ꯃꯃꯤꯠ ꯎꯏꯁꯤꯟꯈꯤ꯫ ꯃꯁꯤꯗꯒꯤ ꯑꯃꯥꯏꯕ ꯗꯦꯕꯥꯅꯟꯗꯅ, "ꯌꯥꯔꯦ, ꯌꯥꯔꯦ, ꯍꯧꯖꯤꯛꯇꯤ ꯂꯥꯏꯙꯤ ꯑꯁꯤ ꯃꯐꯝ ꯆꯥꯕ ꯑꯃꯗ ꯐꯨꯝꯖꯤꯜꯂꯁꯤ꯫" ꯑꯁꯨꯝꯅ ꯍꯥꯏꯕꯗꯒꯤ ꯊꯥꯕꯜꯅ ꯃꯈꯣꯏꯒꯤ ꯃꯃꯥꯡꯒꯤ ꯋꯥꯔꯛꯇ ꯐꯨꯝꯂꯁꯤ ꯍꯥꯏꯗꯨꯅ ꯃꯃꯥꯡꯒꯤ ꯋꯥꯔꯛꯇ ꯐꯨꯝꯈꯤ꯫ ꯑꯁꯨꯝꯅ ꯊꯧꯔꯝ ꯄꯨꯝꯅꯃꯛ ꯂꯣꯏꯔꯕ ꯃꯇꯨꯡ ꯍꯧꯖꯤꯛꯇꯤ ꯕꯦꯅꯥꯎꯕꯤꯁꯨ ꯒ꯭ꯌꯥꯟ ꯂꯥꯛꯂꯤ꯫ ꯃꯁꯤꯗꯒꯤ ꯑꯃꯥꯏꯕ ꯑꯗꯨꯅ ꯍꯧꯖꯤꯛꯇꯤ ꯊꯧꯔꯝ ꯂꯣꯏꯔꯕꯅꯤꯅ ꯍꯜꯂꯒꯦ ꯍꯥꯏꯗꯨꯅ ꯍꯟꯈꯤ꯫ ꯊꯥꯕꯜꯅ ꯑꯃꯥꯏꯕ ꯑꯗꯨꯗ ꯑꯋꯥꯃꯟ ꯑꯣꯏꯅ ꯂꯨꯄꯥ 1000 ꯀꯠꯈꯤ꯫ ꯑꯁꯨꯝꯅ ꯊꯥꯕꯜ, ꯕꯦꯅꯥꯎꯕꯤ, ꯃꯆꯥꯅꯨꯄꯥ ꯑꯃꯗꯤ ꯃꯈꯣꯏꯒꯤ ꯏꯃꯨꯡ ꯃꯅꯨꯡ ꯅꯨꯡꯉꯥꯏꯅ ꯄꯥꯟꯈꯤ꯫ ꯋꯥꯔꯤ ꯑꯁꯤ ꯃꯇꯥꯡ ꯑꯁꯤꯗ ꯂꯣꯏꯖꯔꯦ꯫ ꯋꯥꯔꯤ ꯑꯁꯤꯗ ꯁꯣꯏꯈꯤꯕ ꯂꯥꯟꯈꯤꯕ ꯋꯥꯍꯩ ꯋꯥꯇꯥ ꯈꯦꯕꯦꯛ ꯇꯥꯕꯤꯔꯤꯕꯁꯤꯡꯅ ꯄꯨꯛꯆꯦꯜ ꯆꯥꯎꯅ ꯉꯥꯛꯄꯤꯒꯅꯤ꯫